ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯆꯦꯅꯦꯜ ꯑꯁꯤꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯅꯤꯡꯉꯣꯜ ꯄꯣꯛꯄ ꯃꯃꯥ ꯃꯄꯥ꯫ ꯋꯥꯔꯤ ꯑꯁꯤꯕꯨ ꯏꯕꯤꯔꯛꯄꯅ ꯌꯥꯏꯅꯨꯔꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯂꯥꯟꯊꯣꯛꯆꯔꯛꯂꯒꯦ꯫ ꯃꯌꯥꯝ ꯄꯨꯟꯅ ꯇꯥꯃꯤꯟꯅꯔꯁꯤ꯫ ꯃꯇꯝ ꯑꯃꯗ ꯊꯣꯡꯂꯦꯟ ꯀꯧꯕ ꯌꯥꯝꯅ ꯁꯨꯕ ꯅꯣꯝꯕ ꯀꯟꯕ ꯅꯨꯄꯥ ꯑꯃꯈꯛ ꯂꯩꯔꯝꯃꯤ꯫ ꯃꯍꯥꯛꯀꯤ ꯅꯨꯄꯤꯅꯤ ꯄꯗꯃ꯫ ꯊꯣꯡꯂꯦꯟꯒꯤ ꯃꯆꯥꯅꯨꯄꯤ ꯉꯥꯛꯇ ꯑꯍꯨꯝ ꯄꯣꯛꯂꯝꯃꯤ꯫ ꯃꯆꯥꯅꯨꯄꯥ ꯑꯃꯠꯇ ꯌꯥꯎꯔꯝꯗꯦ꯫ ꯃꯆꯥꯅꯨꯄꯤ ꯑꯍꯨꯝꯃꯛ ꯉꯁꯤꯗꯤ ꯂꯩꯁꯥ ꯃꯄꯨꯡ ꯃꯔꯩ ꯂꯣꯏꯅ ꯐꯥꯔꯝꯃꯤ꯫ ꯊꯣꯡꯂꯦꯟꯒꯤ ꯏꯃꯨꯡ ꯑꯗꯨꯛ ꯍꯥꯛꯅ ꯋꯥꯕ ꯏꯃꯨꯡ ꯑꯃꯗꯤ ꯑꯣꯏꯔꯝꯗꯦ, ꯑꯗꯨꯕꯨ ꯃꯍꯥꯛ ꯊꯕꯛ ꯁꯨꯕ ꯅꯣꯝꯕ ꯂꯦꯞꯇꯕ, ꯍꯣꯠꯅꯕ ꯀꯟꯕ ꯃꯤꯁꯛ ꯑꯃꯅꯤ꯫ ꯃꯈꯣꯏꯒꯤ ꯐꯖꯅ ꯐꯖꯔꯕ ꯆꯥꯎꯔꯕ ꯌꯨꯝꯖꯥꯎ ꯑꯃꯁꯨ ꯂꯩ꯫ ꯊꯣꯡꯂꯦꯟꯒꯤ ꯏꯃꯨꯡ ꯑꯁꯤ ꯂꯩꯀꯥꯏꯒꯤ ꯃꯤꯅ ꯌꯥꯝꯅ ꯏꯀꯥꯏ ꯈꯨꯝꯅꯕ ꯏꯃꯨꯡ ꯑꯃꯅꯤ꯫ ꯑꯌꯨꯛ ꯑꯉꯟꯕꯗꯒꯤ ꯃꯆꯥꯅꯨꯄꯤ ꯑꯍꯨꯝꯃꯛꯀ ꯂꯧꯕꯨꯛꯇ ꯃꯄꯥꯒ ꯂꯣꯏꯅꯅ ꯂꯧ ꯁꯨꯔꯒ ꯌꯨꯝꯗ ꯀꯥꯔꯛꯄꯅꯤ꯫ ꯃꯆꯥꯅꯨꯄꯤ ꯑꯍꯜ ꯑꯍꯟꯕꯤꯅ, "ꯏꯃꯥ! ꯏꯃꯥ! ꯍꯣ ꯏꯃꯥꯎ! ꯑꯩꯈꯣꯏ ꯀꯥꯔꯛꯑꯦ꯫ ꯆꯥꯛꯇꯨ ꯊꯤꯗꯣꯛꯄꯤꯔꯝꯃꯣ꯫ ꯑꯩꯈꯣꯏ ꯄꯨꯈ꯭ꯔꯤꯗ ꯏꯔꯨꯖꯔꯒ ꯆꯥꯛ ꯆꯥꯊꯣꯛꯅꯕ ꯇꯧꯔꯒꯦ꯫ ꯆꯥꯛꯀ ꯂꯥꯝꯕꯅ ꯌꯥꯗ꯭ꯔꯦ꯫ ꯂꯣꯏꯔꯦ ꯂꯥꯝꯕꯅ ꯏꯃꯥ!" ꯃꯃꯥ ꯄꯗꯃꯥꯅ ꯏꯃꯨꯡꯗꯒꯤ ꯈꯨꯝꯂꯛꯏ, "ꯍꯣꯏ, ꯍꯣꯏ, ꯍꯣꯏ, ꯑꯩ ꯆꯥꯛ ꯊꯤꯔꯝꯃꯒꯦ꯫ ꯅꯄꯥ ꯅꯆꯥ ꯏꯔꯨ ꯁꯥꯗꯦꯡ ꯇꯧꯔꯨꯔꯣ꯫" "ꯀꯔꯤ ꯃꯊꯦꯜꯅꯣ ꯏꯃꯥ?" "ꯑꯣ, ꯎꯁꯣꯏ ꯎꯇꯤ ꯍꯦꯛꯇ ꯇꯧꯁꯤꯜꯂꯦ꯫ ꯑꯗꯨꯒꯅꯦ, ꯊꯥꯡꯖꯤꯡꯒ ꯏꯀꯥꯏꯊꯕꯤꯒ ꯇꯧꯔꯒ ꯎ ꯃꯣꯔꯣꯛ ꯑꯃꯒ ꯐꯖꯅ ꯃꯦꯠꯂꯦ꯫ ꯃꯣꯔꯣꯛꯀ ꯁꯥꯗꯧꯔꯤꯖꯥꯠꯅꯤꯀꯣ꯫ ꯑꯗꯨꯒꯅꯦ, ꯉꯔꯥꯡ ꯅꯄꯥꯅ ꯄꯥꯠꯇꯒꯤ ꯐꯥꯔꯛꯄ ꯎꯀꯥꯕꯤ ꯊꯥ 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 ꯂꯥꯎꯕꯁꯤꯡꯗꯣ, ꯑꯗꯨꯃꯅꯦ, ꯉꯥꯔꯧ ꯑꯣꯏꯅ ꯉꯧꯔꯦ ꯏꯆꯥꯁꯤꯡꯒꯤ꯫ ꯍꯥꯎꯗꯧꯔꯤꯕꯖꯥꯠꯅꯤ꯫ ꯏꯆꯥꯅ ꯄꯥꯝꯖꯕ ꯎꯇꯤꯗꯨꯅꯦ ꯊꯣꯡꯉꯤꯕꯁꯦ꯫ ꯆꯠꯂꯣ, ꯆꯠꯂꯣ꯫" "ꯑꯁ, ꯏꯃꯥ, ꯀꯩꯅꯣ ꯇꯤꯟꯒ ꯆꯨꯝꯃꯦ꯫ ꯆꯥꯛꯀꯁꯦ ꯈꯪꯂꯥꯝ ꯍꯦꯛ ꯂꯥꯝꯃꯛꯑꯦꯃꯦ꯫ ꯏꯃꯥ, ꯑꯩ ꯁꯠ ꯁꯠ ꯂꯥꯛꯑꯒꯦ꯫ ꯆꯥꯛ ꯊꯤꯔꯝꯃꯨꯀꯣ꯫ ꯑꯩ ꯆꯥꯛ ꯂꯥꯝꯃꯕꯅꯦꯕ ꯌꯥꯝꯅ꯫" ꯃꯄꯥ ꯃꯆꯥ ꯏꯃꯨꯡꯗ ꯆꯪꯂꯛꯇꯨꯅ ꯍꯔꯥꯎ ꯍꯔꯥꯎ ꯆꯥꯛ ꯆꯥꯃꯤꯟꯅꯔꯝꯃꯤ꯫ ꯅꯨꯡꯊꯤꯜꯒꯤ ꯃꯇꯝꯗꯗꯤ ꯁꯥꯏ ꯍꯥꯏꯗꯨꯅ ꯂꯧꯕꯨꯛꯇ ꯀꯨꯝꯂꯝꯗꯦ꯫ ꯑꯗꯨꯅ ꯂꯩꯁꯥꯕꯤ ꯑꯍꯨꯝꯃꯛ ꯃꯥꯒꯤ ꯃꯥꯒꯤ ꯊꯕꯛ ꯇꯧꯔꯤ꯫ ꯑꯃꯅ ꯐꯤ ꯁꯥꯔꯤ, ꯑꯃꯅ ꯂꯪ ꯆꯥꯛꯂꯤ, ꯑꯃꯅ ꯐꯅꯦꯛ ꯂꯣꯜꯂꯤ꯫ ꯃꯃꯥ ꯃꯄꯥꯅ ꯏꯪꯈꯣꯜꯗ ꯃꯅꯥ ꯃꯁꯤꯡ ꯁꯦꯝꯂꯤ꯫ ꯑꯁꯨꯝꯅ ꯏꯃꯨꯡ ꯑꯁꯤꯗ ꯃꯥꯅ ꯃꯥꯅ ꯉꯝꯕ ꯊꯕꯛ ꯇꯧꯁꯤꯟꯗꯨꯅ ꯌꯥꯝꯅ ꯍꯔꯥꯎꯅ ꯏꯪꯅ ꯆꯤꯛꯅ ꯄꯥꯟꯕ ꯏꯃꯨꯡ ꯑꯃ ꯍꯥꯏꯕꯗꯨ ꯑꯣꯏꯔꯝꯃꯤ꯫ ꯅꯣꯡꯃꯒꯤ ꯅꯨꯃꯤꯠꯅꯤ ꯑꯍꯟꯕꯤꯅ, "ꯏꯃꯥ, ꯀꯩꯅꯣ ꯇꯧꯔꯤꯗꯨꯕꯣ? ꯑꯩ ꯇꯧꯒꯦꯁꯦ, ꯋꯥꯅꯕꯅꯤ, ꯐꯝꯃꯣ ꯆꯠꯂꯣ꯫" "ꯌꯥꯔꯦꯅꯦ ꯑꯆꯧꯕꯤ ꯅꯪꯕꯣ, ꯑꯩ ꯁꯨꯝ ꯇꯧꯔꯒꯦ꯫ ꯅꯪꯕꯨ ꯋꯥꯗ꯭ꯔꯤꯕꯣ ꯂꯧꯕꯨꯛ ꯆꯠꯂꯨꯕꯒꯤ? ꯂꯧꯕꯨꯛꯇ ꯋꯥꯅ ꯃꯤꯒꯤ ꯈꯨꯂꯪ ꯆꯠꯂꯨꯔꯒ ꯁꯤꯡꯁꯤ ꯑꯃꯨꯛ ꯈꯥꯏꯔꯗꯤ ꯋꯥꯔꯅꯤ ꯅꯪꯕꯣ꯫" "ꯍꯣ ꯌꯥꯔꯦ ꯌꯥꯔꯦ, ꯋꯥꯗꯤꯌꯦ ꯏꯃꯥ꯫ ꯑꯗꯨ ꯁꯔꯨꯛꯄꯨꯗꯤꯅꯦ ꯆꯠꯂꯣ, ꯅꯨꯃꯤꯗꯥꯡ ꯊꯣꯡꯅꯕ ꯍꯤꯟꯖꯥꯡꯗꯣ ꯁꯦꯝꯂꯨꯔꯣ ꯆꯠꯂꯣꯕ, ꯈꯔ ꯉꯜꯂꯤꯉꯩꯁꯤꯗ꯫ ꯏꯆꯥꯁꯦ ꯋꯥꯖꯔꯦꯗꯣ, ꯑꯍꯟ ꯑꯣꯏꯅ ꯄꯣꯛꯂꯨꯗꯅ꯫ ꯅꯪꯒꯤꯁꯨ ꯅꯊꯛꯇꯔ ꯅꯈꯥꯗꯔ ꯅꯨꯄꯥ ꯄꯤꯕ ꯑꯃꯇꯪ ꯌꯥꯎꯔꯝꯃꯗꯤ ꯋꯥꯕꯁꯦ ꯈꯔ ꯍꯦꯛ ꯐꯒꯗꯕꯅꯤꯗꯣ꯫ ꯑꯆꯧꯕꯤ, ꯁꯦ ꯁꯦ, ꯁꯤꯡꯗꯣ ꯈꯥꯏꯗꯣꯛꯑꯣ, ꯏꯃꯥ ꯂꯧꯁꯤꯟꯕꯤꯔꯒꯦ꯫" "ꯌꯥꯔꯦ ꯏꯃꯥ, ꯑꯩ ꯑꯗꯨꯝ ꯇꯧꯔꯒꯦꯕ꯫" "ꯏꯃꯥ, ꯅꯪꯅ ꯀꯩꯒꯤꯅꯣ ꯑꯩꯈꯣꯏꯅ ꯊꯕꯛ ꯑꯃ ꯍꯦꯛ ꯇꯧꯕ ꯈꯨꯗꯤꯡꯃꯛꯇ ꯅꯆꯥꯅꯨꯄꯥ ꯄꯤꯕꯥꯗ ꯍꯥꯏꯔꯤꯁꯤꯕꯣ? ꯅꯤꯉꯣꯜ ꯑꯩꯈꯣꯏꯅꯗꯤ ꯊꯕꯛꯁꯦ ꯅꯨꯄꯤ ꯅꯨꯄꯥ ꯁꯛꯅ ꯇꯧꯕꯁꯤ ꯌꯥꯗꯕ꯭ꯔꯣ? ꯅꯠꯇ꯭ꯔꯒ ꯅꯤꯉꯣꯜ ꯑꯩꯈꯣꯏꯅ ꯇꯧꯕꯁꯦ ꯏꯃꯥꯅ ꯌꯥꯝꯅ ꯄꯦꯟꯗꯕꯒꯤ ꯋꯥꯔꯣ ꯏꯃꯥ?" "ꯍꯩ, ꯑꯗꯨꯒꯤ ꯅꯠꯇꯦꯅꯦ ꯅꯪꯕꯣ꯫ ꯏꯆꯥꯅ ꯇꯧꯕꯗ ꯄꯦꯟꯗꯦ ꯍꯥꯏꯕ ꯅꯠꯇꯦꯅꯦ꯫ ꯅꯨꯄꯥꯅ ꯇꯧꯒꯗꯕ ꯊꯕꯛ, ꯅꯨꯄꯤꯅ ꯇꯧꯒꯗꯕ ꯊꯕꯛ ꯍꯥꯏꯕ ꯑꯃ ꯂꯩꯔꯤꯗꯅ꯫ ꯑꯗꯨꯕꯨ ꯑꯩꯈꯣꯏꯒꯤꯗꯤ ꯅꯤꯉꯣꯜ ꯉꯥꯛꯇꯅꯤ꯫ ꯅꯈꯣꯏꯅ ꯂꯣꯏꯅ ꯇꯧꯕꯗꯣ ꯎꯕꯗ ꯏꯃꯥꯅ ꯅꯨꯡꯉꯥꯏꯇꯗꯨꯅ ꯁꯨꯝ ꯍꯥꯏꯖꯕꯅꯤꯅꯦ꯫ ꯅꯨꯄꯤ ꯍꯥꯏꯕ ꯂꯩꯇꯦ, ꯅꯨꯄꯥ ꯍꯥꯏꯕ ꯂꯩꯇꯦ꯫ ꯑꯩꯈꯣꯏꯒꯤꯗꯤ ꯆꯞ ꯃꯥꯟꯅꯩꯅꯦ ꯑꯆꯧꯕꯤ ꯅꯪꯕꯣ꯫" "ꯍꯣꯏꯁꯦ ꯏꯃꯥ, ꯆꯠꯂꯣ, ꯆꯪꯉꯝꯃꯣ ꯆꯠꯂꯣ, ꯌꯥꯔꯦ ꯈꯔ ꯉꯥꯡꯉꯗꯤ꯫ ꯇꯨ, ꯑꯩꯈꯣꯏ ꯌꯥꯏꯃꯁꯨ ꯀꯥꯔꯛꯑꯦ꯫ ꯁꯤꯡꯁꯦ ꯃꯥ ꯄꯨꯁꯤꯜꯍꯜꯂꯛꯑꯒꯦ꯫ ꯄꯥꯕꯁꯨ ꯀꯥꯔꯛꯑꯅꯤ꯫ ꯆꯠꯂꯣꯕ ꯏꯃꯥ, ꯄꯥꯕ ꯂꯥꯛꯑꯒ ꯆꯥꯛ ꯂꯥꯝꯃꯤ ꯁꯣꯏꯗꯅ ꯍꯥꯏꯔꯅꯦꯕ꯫ ꯍꯦꯟꯖꯥꯡ ꯁꯦꯝꯃꯨꯔꯣ ꯆꯠꯂꯣꯕ꯫ ꯑꯗꯨꯒ ꯆꯥꯛ ꯃꯩꯁꯨ ꯊꯥꯒꯠꯄꯤꯔꯝꯃꯣ꯫ ꯑꯩ ꯐꯠ ꯆꯥꯏꯊꯔꯒ ꯂꯥꯛꯑꯒꯦ꯫" ꯆꯪꯂꯛꯏꯕ ꯂꯤꯟꯊꯣꯏꯗ ꯑꯣꯟꯁꯤꯟꯗꯨꯅ, "ꯍꯩ ꯌꯥꯏꯃ, ꯁꯤꯡꯁꯦ ꯑꯩꯅ ꯂꯣꯏꯅ ꯈꯥꯏꯔꯕꯅꯦ꯫ ꯇꯨ, ꯁꯪꯒꯣꯏꯁꯤꯗ ꯄꯨꯁꯤꯜꯂꯣ, ꯍꯌꯦꯡ ꯅꯨꯡꯁꯥꯗ ꯐꯧꯗꯣꯛꯅꯕ꯫" "ꯍꯣꯏ ꯏꯆꯦ꯫" ꯃꯃꯥꯗ ꯑꯣꯟꯁꯤꯟꯗꯨꯅ, "ꯏꯃꯥ, ꯁꯦ, ꯊꯔꯣꯏꯁꯦ ꯑꯩꯅ ꯂꯧꯕꯨꯛꯇꯒꯤꯅꯦ ꯂꯧ ꯄꯦꯡꯕꯗ ꯈꯨꯜꯂꯛꯑꯦ, ꯌꯥꯝꯗ꯭ꯔꯥ? ꯁꯤ ꯆꯥꯝꯅꯕ ꯄꯣꯂꯥꯡ ꯑꯝꯇ ꯄꯨꯊꯣꯛꯄꯤꯔꯣ꯫ ꯑꯩ ꯁꯤꯡꯁꯦ ꯂꯧꯁꯤꯜꯂꯝꯃꯒ ꯏꯔꯨꯖꯕ ꯆꯠꯄꯗ ꯆꯥꯝꯂꯛꯑꯒꯦ꯫" "ꯐꯔꯦ ꯐꯔꯦ, ꯀꯗꯥꯏ ꯀꯗꯥꯏ, ꯏꯃꯥ ꯆꯥꯝꯕꯤꯔꯝꯃꯒꯦ, ꯅꯪ ꯁꯤꯡꯗꯣ ꯂꯧꯁꯤꯟꯍꯧꯔꯣ꯫" ꯑꯁꯨꯝꯅ ꯄꯗꯃꯥꯒꯤ ꯏꯃꯨꯡ ꯑꯗꯣ ꯏꯔꯥꯡ ꯂꯥꯡꯅ ꯑꯃꯅ ꯑꯃꯒꯤ ꯃꯇꯦꯡ ꯄꯥꯡꯅꯗꯨꯅ ꯅꯨꯡꯉꯥꯏꯅ ꯂꯩꯕ ꯏꯃꯨꯡ ꯍꯥꯏꯕꯗꯨ ꯑꯣꯏꯔꯤ꯫ ꯑꯗꯨꯕꯨ ꯀꯅꯥꯅ ꯈꯪꯕ ꯉꯝꯒꯅꯤ? ꯃꯇꯝꯒꯤ ꯑꯍꯣꯡꯕ ꯍꯥꯏꯕꯁꯦ ꯃꯇꯝ ꯃꯥꯅ ꯄꯤꯕ ꯈꯨꯗꯣꯜꯅꯤ꯫ ꯀꯅꯥꯅꯁꯨ ꯄꯤꯔꯛꯀꯅꯨ, ꯄꯥꯝꯗꯦ ꯍꯥꯏꯕ ꯉꯝꯃꯣꯏ꯫ ꯃꯇꯝ ꯈꯔ ꯂꯩꯔꯒ ꯃꯆꯥꯅꯨꯄꯤ ꯑꯍꯟ, ꯑꯍꯟꯕꯤ ꯃꯌꯨꯝ ꯄꯥꯟꯈꯤ꯫ ꯑꯍꯟꯕꯤꯅ ꯃꯌꯨꯝ ꯄꯥꯟꯈ꯭ꯔꯕ ꯃꯇꯨꯡ ꯆꯍꯤ 2 ꯂꯩꯔꯕ ꯃꯇꯨꯡꯅꯤ꯫ ꯑꯍꯟꯕꯤ ꯁꯥꯎꯅ ꯂꯥꯛꯇꯨꯅ ꯃꯥꯡꯒꯣꯜꯗꯨꯗ ꯍꯦꯛꯇ ꯐꯝꯃꯤ꯫ ꯃꯇꯧꯗꯨꯗ ꯐꯅꯦꯛ ꯂꯣꯟꯗꯨꯅ ꯂꯩꯔꯝꯕꯤ ꯃꯃꯥꯅ, "ꯑꯆꯧꯕꯤ, ꯀꯩꯗꯧꯔꯒꯦ ꯅꯪꯕꯣ? ꯐꯤꯡ ꯐꯤꯡ ꯑꯃꯨꯛ ꯂꯥꯛꯑꯗꯤ? ꯑꯃꯨꯛ ꯀꯩꯗꯧꯅꯔꯒꯦ ꯅꯈꯣꯏꯕꯣ?" "ꯏꯃꯥ, ꯑꯩ ꯌꯨꯝꯗ ꯂꯥꯛꯄꯒ ꯌꯥꯗ꯭ꯔꯕꯣ? ꯑꯩ ꯌꯨꯝꯁꯤꯗ ꯆꯪꯂꯛꯄꯒꯤ ꯑꯌꯥꯕꯒ ꯑꯝꯇ ꯂꯩꯇ꯭ꯔꯕꯕ?" "ꯍꯩ, ꯑꯗꯨꯒꯤ ꯅꯠꯇꯦꯅꯦ ꯅꯪꯕꯣ꯫ ꯏꯆꯥꯅ ꯌꯨꯝꯁꯤꯗ ꯂꯥꯛꯄꯕꯨ ꯀꯅꯥꯅ ꯌꯥꯗꯦ ꯍꯥꯏꯔꯤꯕꯅꯣ? ꯅꯪꯅ ꯁꯥꯎꯅ ꯂꯥꯛꯄꯗꯨꯗ ꯏꯃꯥꯅ ꯀꯩꯗꯧꯔꯒꯦ ꯍꯥꯏꯅ ꯑꯗꯨꯛ ꯍꯪꯕꯅꯤ꯫ ꯀꯩꯗꯧꯔꯒꯦ ꯅꯪꯕꯣ?" "ꯏꯃꯥ, ꯑꯩ ꯌꯨꯝꯗ ꯑꯃꯨꯛ ꯍꯟꯅ ꯍꯜꯂꯔꯣꯏ꯫ ꯑꯉꯥꯡ ꯑꯄꯤꯛꯄꯗꯨꯒ ꯃꯥ ꯉꯝꯅꯕ ꯍꯣꯠꯅꯖꯔꯅꯤ꯫ ꯑꯩꯅꯅꯦ, ꯈꯔꯧ ꯂꯩꯔꯧ ꯆꯦꯟꯗꯅ ꯍꯣꯠꯅꯕꯕꯨ ꯀꯔꯤꯁꯨ ꯃꯤꯊꯥꯅꯕꯤꯗꯦ꯫ ꯃꯥꯅ ꯇꯧꯕ ꯊꯕꯛꯇꯅ ꯊꯕꯛ ꯑꯣꯏꯅ ꯈꯜꯂꯤ꯫ ꯑꯩꯅ ꯅꯣꯡꯃꯗ ꯇꯧꯔꯤꯕ ꯊꯕꯛ ꯃꯌꯥꯝꯁꯦ, ꯏꯆꯥꯒꯤ ꯊꯕꯛ, ꯌꯨꯝꯒꯤ ꯊꯕꯛ ꯃꯌꯥꯝꯁꯦ ꯎꯗꯕ ꯃꯈꯩ ꯌꯨꯝꯗ ꯅꯨꯡꯉꯥꯏꯅ ꯂꯩꯕ ꯑꯣꯏꯅ ꯎꯏ꯫ ꯑꯩ ꯁꯥꯎꯅꯤꯡꯉꯦ ꯏꯃꯥ꯫ ꯉꯁꯤꯗꯤ ꯇꯞ ꯇꯥꯕ ꯃꯈꯩ ꯈꯠꯅꯔꯝꯃꯒ ꯑꯩ ꯂꯥꯛꯏꯅꯦ꯫ ꯃꯌꯨꯝꯗ ꯑꯩ ꯁꯨꯡꯍꯟ ꯍꯜꯂꯣꯏ ꯑꯩ꯫ ꯃꯥꯒꯤ ꯃꯊꯛꯇ ꯋꯥ ꯑꯀꯟꯕ ꯈꯔ ꯈꯖꯤꯛ ꯉꯥꯡꯂꯨꯕꯩꯅꯦ ꯑꯩꯉꯣꯟꯗ ꯃꯈꯨꯠꯀ ꯊꯥꯗꯅ ꯐꯨꯔꯛꯏꯕꯅꯤ꯫ ꯑꯩ ꯌꯥꯝ ꯁꯥꯎꯅꯤꯡꯉꯦ ꯏꯃꯥ꯫" "ꯏꯕꯦꯝꯃ ꯑꯆꯧꯕꯤ, ꯑꯗꯨꯒꯤꯕꯨ ꯀꯔꯤꯅꯣ? ꯂꯩꯃꯤꯟ ꯆꯥꯃꯤꯟꯅꯕ ꯃꯇꯩ ꯃꯅꯥꯎ ꯍꯥꯏꯕꯁꯤꯗꯤ ꯅꯣꯡ ꯐꯥꯗꯣꯛꯁꯨ ꯈꯠꯅꯒꯅꯤ, ꯑꯄꯦꯟ ꯄꯦꯟꯗ ꯍꯥꯏꯅꯒꯅꯤ꯫ ꯃꯁꯤꯗꯤ ꯌꯨꯝ ꯑꯃꯗ ꯑꯗꯨꯝ ꯊꯣꯛꯄ ꯊꯧꯗꯣꯛꯅꯤꯅꯦ꯫ ꯍꯥꯏꯅꯔꯨꯕ, ꯍꯧꯅꯔꯨꯕ ꯂꯩꯇꯅ ꯈꯠꯅ ꯆꯩꯅꯕ ꯍꯥꯏꯕꯁꯤꯗꯤ ꯏꯊꯣꯛꯇ ꯊꯣꯛꯇꯅ ꯂꯩꯔꯕꯅꯤ꯫ ꯃꯁꯤꯗ ꯅꯪꯅ ꯉꯥꯏꯍꯥꯛ ꯁꯥꯎꯅꯤꯡꯕꯒꯤ ꯈꯠꯅꯔꯨꯔꯕꯁꯨꯅꯦ, ꯅꯨꯃꯤꯠ ꯇꯥꯗ꯭ꯔꯤꯉꯩ ꯅꯌꯨꯝꯗ ꯍꯟꯅꯕ ꯇꯧꯀꯣ꯫ ꯑꯄꯤꯛꯄ ꯅꯆꯥꯗꯨꯒꯤ ꯈꯜꯂꯨꯅꯦ ꯅꯪꯕꯣ, ꯏꯃꯥꯒꯤ ꯑꯆꯧꯕꯤ꯫" "ꯀꯩꯅꯣ? ꯏꯃꯥꯒꯤ ꯋꯥꯁꯤꯗꯤ ꯑꯩꯁꯤ ꯌꯨꯝꯁꯤꯗ ꯌꯥꯝ ꯂꯩꯍꯟꯅꯤꯡꯗꯕꯒꯤ ꯋꯥꯅꯤꯅꯦ, ꯌꯥꯝ ꯂꯥꯛꯍꯟꯅꯤꯡꯗꯕꯒꯤ ꯋꯥꯅꯦꯕ꯫ ꯑꯩ ꯌꯥꯝ ꯁꯥꯎꯅꯤꯡꯉꯤꯕꯖꯥꯠꯅꯤꯀꯣ ꯏꯃꯥ꯫ ꯑꯩꯅ ꯍꯜꯂꯣꯏ ꯍꯥꯏꯗꯤ ꯍꯜꯂꯔꯣꯏ꯫ ꯍꯌꯦꯡ ꯃꯇꯩ ꯃꯅꯥꯎꯅꯤ ꯈꯠꯅꯐꯝ ꯊꯣꯛꯑꯦꯅ ꯈꯠꯅꯕꯗ ꯑꯩꯁꯦ ꯐꯨꯕꯗꯒꯤ ꯁꯤꯈ꯭ꯔꯗꯤ ꯏꯃꯥ ꯅꯪ ꯅꯤꯡꯉꯝꯖꯍꯧꯔꯣꯏꯀꯣ ꯏꯃꯥ꯫" ꯑꯁꯤ ꯍꯥꯏꯔꯝꯃꯒ ꯏꯃꯨꯡꯗ ꯐꯗꯠ ꯐꯗꯠ ꯍꯦꯛꯇ ꯆꯪꯈꯤ꯫ "ꯀꯔꯤꯅꯣ ꯃꯁꯤ ꯑꯉꯥꯡꯁꯤꯕꯨ? ꯉꯥꯡꯅ ꯁꯛꯅꯕ ꯑꯃ ꯏꯌꯥ ꯌꯥꯔꯣꯏꯗꯧꯕꯅꯤ꯫ ꯑꯩꯅ ꯃꯥꯒꯤ ꯐꯅꯕ ꯍꯥꯏꯕꯤꯔꯒ ꯑꯩꯉꯣꯟꯗ ꯑꯣꯏꯅ ꯁꯥꯎꯖꯤꯜꯂꯝꯗꯨꯅ ꯆꯠꯈ꯭ꯔꯦꯅꯦ ꯇꯧꯔꯤꯁꯦ ꯃꯁꯦ꯫ ꯃꯥꯕꯨ ꯌꯨꯝꯁꯤꯗ ꯂꯥꯛꯍꯟꯅꯤꯡꯗꯕ ꯑꯣꯏꯅ ꯎꯈ꯭ꯔꯦꯅꯦꯁꯦ꯫ ꯀꯔꯤꯒꯤ ꯌꯨꯝꯁꯤꯗ ꯂꯥꯛꯍꯟꯅꯤꯡꯗꯅꯤ? ꯏꯆꯥ ꯀꯣꯛꯍꯜ ꯂꯩꯍꯟꯅꯤ꯫ ꯑꯩꯅ ꯅꯨꯃꯤꯠ ꯊꯥ ꯌꯦꯡꯕꯗꯧꯅ ꯌꯦꯡꯖꯔꯛꯏꯕ ꯏꯆꯥꯅꯤꯅꯦ꯫ ꯑꯗꯨꯕꯨ ꯃꯤꯒꯤ ꯁꯥꯒꯩꯗ ꯇꯤꯟꯈ꯭ꯔꯕ ꯃꯧ ꯃꯥꯅ ꯌꯨꯝꯗ ꯅꯨꯄꯥꯒ ꯈꯠꯅꯔꯒ ꯍꯜꯂꯛꯏ ꯍꯥꯏꯔꯗꯤ ꯐꯖꯔꯤꯕ꯭ꯔꯥꯗꯣ? ꯈꯪꯗ꯭ꯔꯦ, ꯈꯪꯗ꯭ꯔꯦ, ꯍꯧꯖꯤꯛꯀꯥꯟꯒꯤ ꯑꯉꯥꯡꯁꯤꯡꯁꯦ ꯉꯥꯡꯅ ꯁꯛꯅꯕꯅ ꯌꯥꯗ꯭ꯔꯤꯕ꯫" ꯏꯃꯨꯡꯗ ꯑꯣꯟꯁꯤꯟꯗꯨꯅ "ꯍꯩ ꯑꯆꯧꯕꯤ, ꯅꯨꯃꯤꯠ ꯇꯥꯗ꯭ꯔꯤ, ꯌꯨꯝꯗ ꯍꯟꯅꯕ ꯇꯧꯀꯣ꯫ ꯅꯄꯥ ꯇꯥꯔꯗꯤ ꯋꯥ ꯊꯣꯛꯅꯒꯅꯤꯀꯣ꯫ ꯇꯥꯔꯕ꯭ꯔꯥ ꯍꯥꯏꯔꯤꯁꯦ?" ꯅꯨꯃꯤꯠꯁꯤꯒꯤ ꯅꯨꯃꯤꯠ ꯇꯥꯁꯤꯜꯂꯛꯄ ꯃꯇꯝꯗ ꯑꯍꯟꯕꯤꯒꯤ ꯅꯨꯄꯥ ꯕꯣꯀꯨꯜꯗꯨ ꯃꯥꯒꯤ ꯅꯨꯄꯤ ꯂꯧꯕ ꯂꯥꯛꯏ꯫ "ꯏꯃꯥ! ꯏꯃꯥ! ꯏꯃꯥ! ꯀꯅꯥꯝ ꯂꯩꯇꯖꯥꯠꯂꯣ ꯇꯧꯔꯤꯁꯤꯕꯣ? ꯏꯃꯥ!" ꯑꯁ, ꯈꯨꯝꯂꯛꯇꯦꯅꯦ꯫ ꯃꯥꯒꯤ ꯃꯤꯡ ꯍꯦꯛꯇ ꯀꯧꯔꯒꯦꯗ꯫ "ꯑꯍꯟꯕꯤ! ꯑꯍꯟꯕꯤ, ꯇꯥꯕ꯭ꯔꯣ? ꯇꯥꯔꯗꯤ ꯃꯄꯥꯟꯗ ꯊꯣꯛꯂꯛꯑꯣ꯫ ꯑꯍꯟꯕꯤ! ꯍꯣ, ꯑꯍꯟꯕꯤ!" "ꯍꯣ, ꯀꯅꯥꯅꯣ? ꯇꯥꯔꯦ, ꯇꯥꯔꯦ꯫ ꯍꯩꯃꯥ, ꯏꯕꯨꯡꯉꯣ ꯕꯣꯀꯨꯜ, ꯅꯪ ꯂꯥꯛꯏꯕ꯭ꯔꯣ? ꯂꯥꯛꯑꯣ, ꯂꯥꯛꯑꯣ, ꯃꯣꯔꯥꯁꯤꯗ ꯐꯝꯃꯨ ꯂꯥꯛꯑꯣ ꯍꯦꯛꯇ꯫" "ꯏꯃꯥ, ꯑꯍꯟꯕꯤꯕꯨ ꯂꯩꯈꯤꯗꯕ꯭ꯔꯣ? ꯑꯩ ꯃꯥꯕꯨ ꯂꯧꯕ ꯂꯥꯛꯏꯅꯦ꯫ ꯉꯁꯥꯏꯗꯣ ꯀꯔꯤ ꯀꯔꯤꯅꯣ ꯋꯥ ꯑꯀꯟꯕ ꯈꯔ ꯉꯥꯡꯅꯈ꯭ꯔꯦ꯫ ꯑꯗꯨꯗꯒꯤ ꯁꯥꯎꯅꯗꯅ ꯌꯨꯝꯂꯣꯝꯗ ꯍꯦꯛꯇ ꯆꯠꯈ꯭ꯔꯦ꯫ ꯂꯥꯛꯄ꯭ꯔꯥ ꯂꯥꯛꯇ, ꯂꯥꯛꯄ꯭ꯔꯥ ꯂꯥꯛꯇ ꯑꯩ ꯑꯗꯨꯝ ꯀꯧꯔꯒꯦꯅ ꯂꯥꯛꯆꯔꯕꯅꯤ, ꯏꯃꯥ꯫ ꯌꯥꯔꯒꯗꯤ ꯑꯍꯟꯕꯤꯗꯣ ꯄꯨꯔꯒ ꯆꯠꯆꯈ꯭ꯔꯒꯦ, ꯏꯃꯥ꯫" ꯇꯥꯟꯖꯥ ꯑꯁꯤꯗ ꯂꯤꯟꯊꯣꯏꯒ ꯁꯅꯥꯝꯆꯥꯒ ꯃꯌꯨꯝꯗ ꯍꯜꯂꯛꯏ꯫ ꯃꯆꯥ ꯑꯅꯤ ꯎꯕꯗ ꯄꯗꯃꯥꯅ ꯍꯥꯏꯔꯛꯏ, "ꯍꯩ, ꯅꯈꯣꯏ ꯑꯅꯤꯁꯨ ꯍꯜꯂꯛꯑꯕ꯭ꯔꯥ? ꯆꯠꯂꯣ, ꯅꯆꯦꯗꯣ ꯏꯃꯨꯡꯗ ꯂꯩꯍꯧꯕꯅꯤ, ꯀꯧꯊꯣꯔꯛꯑꯣ꯫ ꯑꯗꯨꯒ ꯅꯇꯩ ꯂꯥꯛꯏꯁꯦ ꯆꯥꯒ ꯂꯣꯜꯂꯨꯆꯣ꯫" ꯂꯤꯟꯊꯣꯏꯅ, "ꯑꯇꯣꯝꯕꯤ, ꯅꯪ ꯆꯠꯂꯣ, ꯏꯃꯥꯅ ꯍꯥꯏꯁꯦ꯫ ꯑꯩ ꯄꯥꯕ ꯍꯜꯂꯛꯇ꯭ꯔꯤꯉꯩꯗ ꯇꯨ, ꯑꯁꯤꯒꯤ ꯁꯤꯡꯁꯦ ꯑꯝꯇ ꯂꯧꯁꯤꯜꯂꯨꯈꯤꯒꯦ꯫" "ꯍꯣꯏ, ꯏꯆꯦ, ꯌꯥꯏ꯫ ꯏꯇꯩ, ꯉꯥꯏꯍꯥꯛꯇꯪ ꯐꯝꯂꯝꯃꯨꯀꯣ, ꯏꯃꯥꯒ ꯋꯥꯔꯤ ꯁꯥꯕꯤꯔꯝꯃꯣ, ꯑꯩ ꯆꯥ ꯂꯣꯜꯂꯛꯀꯦ꯫ ꯑꯗꯨꯒ ꯑꯩꯈꯣꯏ ꯆꯦꯆꯧꯕꯤꯁꯨ ꯀꯧꯊꯣꯔꯛꯑꯒꯦ꯫ ꯄꯥꯕꯁꯨ ꯂꯥꯛꯑꯅꯤ ꯉꯥꯏꯍꯥꯛ ꯂꯩꯔꯗꯤ꯫" "ꯍꯣꯏ, ꯍꯣꯏ, ꯁꯅꯥꯝꯆꯥ꯫" ꯁꯅꯥꯝꯆꯥ ꯅꯣꯛꯐꯦꯠ ꯇꯧꯗꯨꯅ ꯏꯃꯨꯡ ꯆꯪꯈꯤ, ꯑꯗꯨꯒ ꯃꯆꯦꯕꯨꯁꯨ ꯀꯧꯊꯣꯛꯂꯝꯃꯤ꯫ ꯑꯍꯟꯕꯤ ꯃꯄꯥꯟ ꯊꯣꯛꯂꯛꯇꯨꯅ, "ꯀꯩꯅꯣ? ꯀꯩ ꯍꯥꯏꯒꯗꯕꯅꯣ? ꯑꯩ ꯌꯨꯝꯁꯤꯗ ꯑꯗꯨꯝ ꯂꯩꯔꯅꯤ꯫ ꯅꯣꯏꯒꯤ ꯌꯨꯝꯗꯨꯗ ꯑꯃꯨꯛ ꯍꯟꯅ ꯂꯥꯛꯑꯔꯣꯏ ꯑꯩ꯫" "ꯀꯔꯤꯅꯣ ꯑꯍꯟꯕꯤ, ꯅꯪꯕꯨ ꯉꯥꯎꯔꯕ꯭ꯔꯣ? ꯀꯔꯤꯁꯨ ꯂꯩꯇꯕ ꯋꯥ ꯈꯔꯗꯨꯒꯤ ꯈꯠꯅꯔꯒ ꯌꯨꯝꯗ ꯑꯗꯨꯝ ꯂꯩꯔꯅꯤ ꯍꯥꯏꯁꯤꯕꯣ? ꯏꯃꯥꯈꯣꯏꯒꯤ ꯃꯃꯥꯡꯗ ꯏꯀꯥꯏꯖꯗ꯭ꯔꯣ ꯅꯪꯕꯣ? ꯍꯥ? ꯅꯪ ꯁꯤ ꯋꯥꯈꯜ ꯌꯥꯎꯗꯦꯗꯀꯣ, ꯀꯔꯤꯁꯨ ꯂꯩꯕ ꯋꯥꯁꯨ ꯅꯠꯇꯦ꯫" "ꯀꯔꯤꯅꯣ? ꯑꯩꯗꯤ ꯌꯥꯔꯣꯏꯌꯦ꯫ ꯀꯔꯤꯁꯨ ꯂꯩꯕ ꯋꯥ ꯑꯣꯏꯒꯦꯔꯥ ꯑꯣꯏꯔꯣꯏꯒꯦꯔꯥ ꯑꯩꯉꯣꯟꯗ ꯍꯦꯛꯇ ꯐꯨꯕ ꯌꯥꯕ꯭ꯔꯣ? ꯑꯩꯒꯤ ꯏꯕꯨꯡ ꯏꯄ꯭ꯋꯥ ꯀꯅꯥꯁꯨ ꯂꯩꯇꯅ ꯅꯪ ꯑꯩꯕꯨ ꯎꯁꯤꯠꯇꯕ ꯅꯠꯇ꯭ꯔꯣ, ꯍꯥ?" "ꯑꯁ, ꯌꯥꯔꯦꯁꯦ, ꯁꯥꯎꯔꯅꯨ, ꯑꯩ ꯂꯥꯜꯂꯦꯕ꯫ ꯑꯣ, ꯂꯥꯟꯖꯔꯦ, ꯑꯩ ꯂꯥꯟꯖꯔꯦꯕ꯫ ꯌꯨꯝꯗ ꯍꯜꯂꯁꯤ ꯂꯥꯛꯑꯣ꯫ ꯏꯆꯥ ꯊꯣꯏꯕꯗꯣ ꯏꯃꯥ ꯏꯃꯥꯅ ꯀꯞꯇꯅ ꯂꯩꯍꯧꯔꯤꯕꯅꯦꯃꯤ ꯅꯪꯕꯣ꯫ ꯋꯥꯈꯜ ꯌꯥꯎꯗꯕ ꯇꯧꯒꯅꯨ꯫ ꯂꯥꯛꯑꯣ, ꯌꯨꯝꯗ ꯍꯜꯂꯁꯤ꯫ ꯑꯃꯨꯛ ꯍꯟꯅꯒꯅꯦ ꯑꯩ ꯐꯨꯖꯔꯔꯣꯏꯕ꯫ ꯂꯥꯛꯑꯣ꯫" "ꯑꯩꯗꯤ ꯍꯜꯂꯣꯏ, ꯉꯝꯃꯣꯏ꯫ ꯅꯪ ꯆꯠꯈ꯭ꯔꯣ, ꯆꯠꯂꯣ ꯌꯥꯔꯦ꯫ ꯑꯩ ꯌꯨꯝꯁꯤꯗ ꯑꯗꯨꯝ ꯂꯩꯍꯧꯔꯒꯦꯕ꯫" "ꯏꯕꯦꯝꯃ ꯑꯆꯧꯕꯤ, ꯌꯥꯔꯦꯅꯦ ꯅꯪꯕꯣ꯫ ꯅꯪꯒꯤ ꯅꯨꯄꯥꯁꯤꯅ ꯀꯧꯕ ꯂꯥꯛꯂꯤꯉꯩꯁꯤꯗ ꯌꯨꯝꯗ ꯍꯜꯂꯣꯅꯦ꯫ ꯁꯦ ꯁꯦ, ꯏꯃꯥ ꯋꯥ ꯍꯥꯏꯒꯦ, ꯃꯨꯟꯅ ꯇꯥꯎꯁꯦ꯫ ꯅꯈꯣꯏꯅ ꯈꯠꯅꯔꯤꯕ ꯃꯔꯝꯗꯨꯅ ꯕꯣꯀꯨꯜꯅ ꯇꯝꯕꯒꯤ ꯏꯃꯥ ꯈꯪꯉꯦ꯫ ꯏꯁꯨꯗꯣ ꯃꯕꯨꯛ ꯂꯥꯝꯂꯝꯃꯅꯤ꯫ ꯅꯪꯕꯨ, ꯅꯪꯅ ꯑꯉꯥꯡ ꯃꯆꯥꯗꯣ ꯉꯁꯤꯒꯤ ꯊꯥꯗꯣꯔꯛꯏꯁꯦ ꯀꯨꯏꯔꯦꯃꯤ꯫ ꯅꯪ ꯅꯋꯥ ꯅꯄꯨꯔꯣꯏꯕꯗ ꯐꯅ ꯁꯥꯎꯅꯤꯡꯂꯕꯁꯨ ꯅꯆꯥꯗꯨꯒꯤ ꯈꯜꯂꯒ ꯌꯨꯝꯗ ꯍꯜꯂꯣꯀꯣ꯫" ꯑꯍꯟꯕꯤ ꯄꯦꯔꯤ ꯄꯦꯔꯤ, "ꯑꯍꯣꯏ ꯏꯃꯥ, ꯑꯩ ꯆꯠꯂꯒꯦ꯫ ꯏꯆꯥꯗꯣ ꯀꯨꯏꯅ ꯊꯥꯗꯣꯛꯄꯗꯣ ꯑꯩꯁꯨ ꯅꯨꯡꯉꯥꯏꯇꯦ꯫ ꯑꯗꯣ ꯃꯁꯤꯒꯤ ꯅꯨꯄꯥꯁꯤꯅ ꯑꯩꯉꯣꯟꯗ ꯐꯨꯕꯒꯤ ꯅꯪ ꯑꯝꯇ ꯉꯥꯡꯉꯣ ꯏꯃꯥ, ꯑꯗꯨꯒ ꯑꯩ ꯆꯠꯂꯒꯦ, ꯅꯠꯇ꯭ꯔꯗꯤ ꯑꯩ ꯆꯠꯂꯣꯏ꯫" "ꯍꯣꯏ, ꯍꯣꯏ, ꯏꯃꯥ ꯉꯥꯡꯒꯦꯀꯣ, ꯏꯃꯥ ꯉꯥꯡꯒꯦ꯫ ꯏꯆꯥꯗ ꯐꯨꯕ ꯌꯥꯕ꯭ꯔꯣ? ꯏꯃꯥ ꯉꯥꯡꯒꯦ꯫" ꯕꯣꯀꯨꯜꯗ ꯑꯣꯟꯁꯤꯟꯗꯨꯅ, "ꯍꯩ ꯕꯣꯀꯨꯜ, ꯀꯔꯤꯒꯤꯅꯣ ꯅꯪꯅ ꯑꯩꯒꯤ ꯏꯆꯥ ꯁꯅꯥꯁꯤꯗ ꯉꯥꯡ ꯁꯛꯇꯅ ꯐꯨꯏ ꯍꯥꯏꯔꯤꯕꯁꯦ, ꯍꯥ? ꯅꯪꯅ ꯃꯕꯨꯡ ꯃꯧꯄ꯭ꯋꯥ ꯀꯅꯥꯁꯨ ꯂꯩꯇꯦꯅ ꯎꯁꯤꯠꯇ꯭ꯔꯤꯕꯔꯣ, ꯍꯥ? ꯃꯇꯨꯡ ꯃꯅꯥꯎ ꯑꯁꯨꯝꯅ ꯍꯦꯛ ꯇꯧꯔꯕ ꯏꯆꯥꯒꯤꯗꯃꯛꯇ ꯃꯃꯥ ꯑꯩ ꯂꯩꯔꯤ ꯍꯥꯏꯕꯁꯦ ꯀꯥꯎꯒꯅꯨꯀꯣ ꯅꯪ꯫" "ꯍꯣꯏ ꯏꯃꯥ, ꯑꯩ ꯇꯧꯖꯔꯔꯣꯏ꯫ ꯑꯃꯨꯛ ꯍꯟꯅꯁꯨ ꯐꯨꯔꯔꯣꯏ꯫" "ꯇꯨ, ꯇꯨ, ꯇꯨ, ꯃꯤ ꯐꯨꯔꯣꯏ ꯍꯥꯏꯔꯤꯗꯨ꯫ ꯆꯠꯂꯣ, ꯆꯠꯂꯣ꯫" ꯑꯁꯨꯝꯅ ꯑꯍꯟꯕꯤꯕꯨ ꯊꯦꯝꯗꯨꯅ ꯃꯌꯨꯝꯗ ꯑꯃꯨꯛ ꯃꯥꯒꯤ ꯅꯨꯄꯥ ꯕꯣꯀꯨꯜꯒ ꯊꯥꯈꯤ꯫ ꯆꯍꯤ ꯑꯃꯔꯣꯝ ꯂꯩꯔꯒ ꯃꯆꯥꯅꯨꯄꯤ ꯂꯤꯟꯊꯣꯏ ꯑꯃꯨꯛ ꯂꯨꯍꯣꯡꯈꯤ꯫ ꯂꯤꯟꯊꯣꯏꯅ ꯃꯌꯨꯝ ꯄꯥꯜꯂꯤꯕ ꯅꯨꯄꯥ ꯃꯌꯨꯝ ꯑꯗꯨꯗꯤ ꯋꯥꯠꯇ ꯄꯥꯗꯕ ꯏꯃꯨꯡ ꯑꯃ ꯑꯣꯏꯔꯝꯃꯤ꯫ ꯑꯗꯨꯅ ꯂꯤꯟꯊꯣꯏꯗꯤ ꯌꯥꯝ ꯅꯨꯡꯉꯥꯏꯅ ꯂꯩꯔꯝꯃꯤ꯫ ꯃꯇꯝ ꯑꯁꯤꯗꯗꯤ ꯃꯄꯥ ꯑꯣꯏꯔꯤꯕ ꯊꯣꯡꯂꯦꯟ ꯃꯥꯒꯤ ꯃꯁꯥꯒꯤ ꯐꯤꯕꯝ ꯌꯥꯝꯅ ꯁꯣꯛꯆꯤꯜꯂꯛꯈꯤ꯫ ꯑꯍꯟ ꯃꯇꯝ ꯑꯣꯏꯔꯛꯄꯅ ꯑꯃꯥꯏꯕ ꯀꯌꯥꯅ ꯂꯥꯌꯦꯡꯂꯁꯨ ꯏꯐ ꯐꯒꯠꯂꯨ ꯍꯥꯏꯕꯗꯤ ꯌꯥꯔꯝꯗꯦ꯫ ꯊꯣꯡꯂꯦꯟ ꯁꯣꯜꯂꯤ ꯁꯣꯜꯂꯤ, "ꯍꯩ, ꯃꯃꯥ, ꯅꯪꯕꯨ ꯇꯥꯔꯤꯕ꯭ꯔꯣ ꯑꯩꯅ ꯀꯧꯔꯤꯕꯁꯤꯕꯨ?" "ꯍꯣ, ꯇꯥꯏꯌꯦ, ꯇꯥꯏꯌꯦ, ꯑꯩ ꯁꯤꯗ ꯂꯩꯌꯦ꯫ ꯀꯔꯤꯁꯨ ꯆꯠꯊꯣꯛꯇꯤꯌꯦ꯫ ꯀꯔꯤ ꯍꯥꯏꯒꯦ?" "ꯆꯠꯂꯣ, ꯅꯆꯥꯅꯨꯄꯤ ꯑꯇꯣꯝꯕꯤꯗꯣ ꯀꯧꯔꯛꯑꯣ꯫ ꯑꯩ ꯋꯥ ꯈꯔ ꯍꯥꯏꯒꯦꯅꯦ꯫" "ꯍꯣꯏ, ꯍꯣꯏ, ꯀꯧꯔꯛꯀꯦ, ꯀꯧꯔꯛꯀꯦ꯫ ꯍꯩ ꯕꯦꯝꯃ, ꯑꯇꯣꯝꯕꯤ, ꯅꯪꯕꯨ ꯁꯤꯗ ꯅꯪ ꯄꯥꯕꯒꯤ ꯅꯥꯛꯇ ꯑꯃꯨꯛꯇ ꯂꯥꯛꯑꯣ꯫ ꯅꯪ ꯄꯥꯕꯅ ꯅꯪꯕꯨ ꯀꯧꯔꯤꯅꯦ꯫" "ꯇꯥꯔꯦ, ꯇꯥꯔꯦ, ꯏꯃꯥ, ꯑꯩ ꯂꯥꯛꯑꯒꯦ꯫" "ꯄꯥꯕ, ꯀꯩ ꯍꯥꯏꯒꯦ ꯑꯩꯕꯨ ꯀꯧꯕꯕ? ꯑꯩ ꯀꯩꯗꯧꯔꯛꯑꯣ ꯍꯥꯏꯅꯣ ꯄꯥꯕ?" "ꯕꯦꯝꯃ, ꯑꯇꯣꯝꯕꯤ, ꯏꯄꯥ ꯋꯥ ꯑꯃ ꯍꯥꯏꯒꯦ꯫ ꯅꯪ ꯏꯄꯥꯗ ꯀꯣꯏꯒꯅꯨ꯫ ꯑꯁꯦꯡ ꯑꯁꯦꯡꯕꯗꯣ ꯑꯗꯨ ꯑꯗꯨꯝ ꯍꯥꯏꯌꯨ꯫" "ꯀꯩ ꯑꯣꯏꯔꯕꯅꯣ ꯄꯥꯕ?" "ꯏꯄꯥ ꯋꯥꯁꯤ ꯀꯣꯏꯊꯣꯛꯇꯕꯤꯗ ꯑꯗꯨꯝ ꯍꯥꯏꯔꯒꯦ꯫ ꯏꯀꯥꯏꯒꯅꯨ꯫ ꯅꯪꯒꯤ ꯈꯪꯅ ꯆꯥꯟꯅꯕ, ꯅꯨꯡꯁꯤꯅꯕ ꯅꯨꯄꯥꯒ ꯂꯩꯕ꯭ꯔꯣ? ꯂꯩꯔꯕꯗꯤ ꯏꯄꯥꯗ ꯍꯥꯏꯌꯨ꯫ ꯅꯪ ꯈꯛꯇ ꯉꯥꯏꯔꯦ ꯑꯩꯅ ꯅꯊꯧ ꯅꯉꯝ ꯄꯥꯡꯊꯣꯛꯄꯤꯗꯕ꯫ ꯅꯪꯒꯤ ꯂꯃꯟ ꯇꯣꯟꯗꯨꯅ ꯆꯠꯄꯗꯣ ꯑꯩ ꯄꯥꯝꯗꯦ꯫ ꯑꯗꯨꯅ ꯅꯪꯕꯨ ꯂꯨꯍꯣꯡ ꯈꯣꯡꯗꯣꯛꯄꯤꯔꯒꯦ ꯍꯥꯏꯅ ꯏꯄꯥꯅ ꯈꯜꯂꯤ꯫ ꯃꯇꯝꯁꯨ ꯆꯞ ꯆꯥꯔꯦ꯫ ꯏꯄꯥꯅ ꯈꯔ ꯀꯜꯂꯤꯉꯩ ꯃꯇꯝ ꯑꯁꯤꯗ ꯅꯪꯒꯤ ꯂꯨꯍꯣꯡꯕꯗꯣ ꯏꯄꯥ ꯌꯦꯡꯅꯤꯡꯉꯤ꯫ ꯏꯄꯥꯗꯤ ꯍꯛꯆꯥꯡꯁꯤ ꯁꯨꯝ ꯁꯨꯝ ꯁꯣꯟꯖꯤꯜꯂꯛꯑꯦ꯫ ꯀꯔꯝꯕ ꯃꯇꯝꯗ ꯁꯤꯒꯅꯤ ꯍꯥꯏꯕ ꯉꯝꯗꯦ꯫ ꯄꯥꯕ, ꯀꯔꯤꯒꯤ ꯑꯗꯨꯝꯅ ꯍꯥꯏꯔꯤꯕꯅꯣ? ꯄꯥꯕ ꯅꯥꯕ ꯐꯅꯕ ꯑꯃꯥꯏꯕ ꯀꯌꯥ ꯇꯥꯟꯅꯗꯨꯅ ꯑꯁꯨꯛ ꯀꯟꯅ ꯍꯣꯠꯅꯔꯤꯕ ꯑꯁꯤꯗꯤ ꯄꯥꯕ, ꯀꯔꯤꯒꯤ ꯋꯥꯈꯜ ꯑꯗꯨꯛ ꯌꯥꯝ ꯄꯤꯛꯁꯤꯜꯂꯤꯕꯅꯣ ꯄꯥꯕ? ꯑꯩꯒꯤꯅꯦ ꯍꯥꯏꯕꯗ ꯀꯅꯥ ꯈꯪꯅ ꯆꯥꯟꯅꯕ ꯂꯩꯇꯤꯌꯦ꯫ ꯄꯥꯕꯅ ꯑꯗꯨꯝꯅ ꯋꯥꯈꯜ ꯄꯤꯛꯁꯤꯜꯂꯕꯗꯤ ꯑꯩꯈꯣꯏ ꯀꯃꯥꯏꯅ ꯂꯩꯕ ꯉꯝꯒꯅꯤ ꯄꯥꯕ? ꯄꯥꯕ ꯀꯩꯁꯨ ꯇꯧꯔꯣꯏ, ꯇꯧꯕꯁꯨ ꯌꯥꯔꯣꯏ꯫ ꯐꯔꯦ ꯑꯗꯨꯗꯤ, ꯏꯄꯥꯅ ꯅꯪꯒꯤꯗꯃꯛꯇ ꯕꯣꯔ ꯑꯃ ꯍꯥꯏꯅꯗꯨꯅ ꯊꯝꯂꯤꯕꯅꯤ꯫ ꯕꯣꯔ ꯑꯁꯤꯗ ꯅꯪꯕꯨ ꯂꯨꯍꯣꯡꯕ ꯄꯥꯝꯃꯤ ꯏꯄꯥꯅ꯫ ꯏꯆꯥ, ꯅꯪꯅ ꯀꯔꯤ ꯈꯜꯂꯤꯕꯅꯣ? ꯄꯥꯕ, ꯄꯥꯕꯅ ꯍꯥꯏꯕꯗꯣ ꯑꯩꯒꯤꯁꯨ ꯑꯄꯥꯝꯕꯅꯦ꯫ ꯄꯥꯕꯒ ꯏꯃꯥꯒꯅ ꯌꯥꯗꯕ ꯊꯕꯛ ꯑꯝꯇ ꯑꯩ ꯇꯧꯔꯣꯏ꯫ ꯄꯥꯕꯒ ꯏꯃꯥꯒꯅ ꯍꯥꯏꯕ ꯃꯐꯝꯗꯨꯗ ꯑꯩ ꯁꯣꯏꯗꯅ ꯂꯩꯒꯦ ꯄꯥꯕ꯫ ꯑꯗꯨꯕꯨ ꯄꯥꯕꯅ ꯋꯥꯈꯜ ꯄꯤꯛꯁꯤꯟꯒꯅꯨꯀꯣ꯫ ꯄꯥꯕꯒꯤꯗꯃꯛꯇ ꯑꯩꯈꯣꯏ ꯃꯌꯥꯝ ꯂꯩꯔꯤꯌꯦ꯫ ꯏꯆꯦꯁꯤꯡꯅꯁꯨ ꯄꯥꯕꯒꯤ ꯂꯥꯌꯦꯡꯅꯕ ꯑꯃꯥꯏꯕ ꯀꯌꯥ ꯑꯃꯁꯨ ꯀꯧꯈꯤꯅꯤ ꯍꯥꯏꯕꯅꯦ꯫ ꯏꯄꯥꯒꯤ ꯏꯕꯦꯝꯃ ꯑꯇꯣꯝꯕꯤ, ꯅꯨꯡꯁꯤꯗ ꯏꯆꯥꯗꯤ꯫ ꯏꯄꯥ ꯀꯔꯤꯁꯨ ꯇꯧꯔꯣꯏꯗ꯫ ꯀꯔꯤꯒꯤ ꯇꯧꯒꯅꯤ? ꯏꯆꯥꯁꯤꯡꯅ ꯑꯩꯒꯤꯗꯃꯛꯇ ꯂꯦꯞꯂꯤꯕꯕꯨ꯫ ꯏꯆꯥ ꯑꯇꯣꯝꯕꯤꯒꯤ ꯂꯨꯍꯣꯡꯕꯁꯨ ꯑꯩꯅ ꯌꯦꯡꯅꯤꯡꯕꯒꯤ ꯋꯥꯅꯤꯅꯦ꯫ ꯑꯗꯨꯕꯨ ꯏꯆꯥꯒꯤ ꯋꯥ ꯇꯥꯕꯗ ꯏꯄꯥ ꯄꯦꯜꯂꯦ꯫ ꯅꯪꯕꯨ ꯂꯨꯍꯣꯡꯅꯕꯒꯤꯗꯃꯛꯇ ꯑꯩ ꯅꯨꯄꯥ ꯃꯌꯨꯝꯗ ꯄꯥꯎ ꯊꯥꯈ꯭ꯔꯒꯦꯀꯣ꯫ ꯑꯩꯗꯤ ꯅꯨꯄꯥ ꯄꯣꯛꯆꯗ꯭ꯔꯕꯁꯨ, ꯅꯤꯉꯣꯜ ꯉꯥꯛꯇ ꯄꯣꯛꯂꯁꯨ, ꯏꯆꯥ ꯄꯤꯕꯥꯗꯒꯤ ꯍꯦꯟꯕ ꯉꯥꯛꯇꯅꯦ, ꯅꯠꯇ꯭ꯔꯥ? ꯑꯩꯒꯤ ꯏꯆꯥ ꯅꯤꯉꯣꯜꯁꯤꯡꯗꯤ꯫ ꯍꯣꯏ ꯄꯥꯕ꯫ ꯑꯁꯨꯝꯅ ꯁꯅꯥ ꯃꯆꯥꯕꯨꯁꯨ ꯂꯨꯍꯣꯡꯅꯕꯒꯤ ꯊꯧꯔꯥꯡ ꯇꯧꯔꯛꯑꯝꯃꯤ꯫ ꯁꯅꯥ ꯃꯆꯥ ꯃꯥꯁꯨ ꯃꯃꯥ ꯃꯄꯥꯒꯤ ꯑꯄꯥꯝꯕ ꯑꯗꯨꯗ ꯌꯥꯗꯨꯅ ꯁꯅꯥ ꯃꯆꯥ ꯃꯄꯥꯅ ꯊꯥꯖꯕ ꯃꯐꯝꯗ ꯂꯨꯍꯣꯡꯕꯤꯔꯝꯃꯤ꯫ ꯍꯧꯖꯤꯛꯇꯤ ꯏꯃꯨꯡ ꯑꯗꯨ ꯏꯆꯤꯛ ꯆꯤꯛꯂꯦ꯫ ꯀꯅꯥꯁꯨ ꯂꯩꯇꯕꯒꯨꯝ ꯇꯧꯔꯦ꯫ ꯏꯃꯨꯡꯗꯨꯗ ꯀꯣꯏꯂꯥꯡ ꯂꯥꯡꯂꯝꯕ ꯃꯆꯥꯁꯤꯡꯅ ꯃꯥꯒꯤ ꯃꯥꯒꯤ ꯄꯨꯟꯁꯤꯒꯤ ꯈꯣꯡꯐꯝ ꯑꯃꯃꯝ ꯂꯦꯞꯅꯈ꯭ꯔꯕꯗ ꯊꯣꯡꯂꯦꯟ ꯃꯁꯥ ꯉꯝꯗ ꯉꯝꯗ ꯍꯥꯏꯔꯛꯏ, "ꯍꯩ, ꯄꯗꯃꯥ, ꯍꯧꯖꯤꯛꯇꯤ ꯑꯩꯁꯦ ꯁꯤꯔꯁꯨ ꯌꯥꯔꯦꯅꯦꯍꯦ꯫ ꯏꯆꯥꯁꯤꯡꯒꯤ ꯂꯃꯟ ꯇꯣꯟꯕ ꯃꯄꯥ ꯍꯥꯏꯕꯗꯣ ꯃꯗꯨꯗꯤ ꯑꯣꯏꯗ꯭ꯔꯦꯗꯅ꯫" "ꯀꯔꯤꯅꯣ ꯃꯣꯏ ꯄꯥꯕ, ꯑꯗꯨꯝꯅ ꯍꯥꯏꯒꯅꯨ꯫ ꯅꯅꯥꯏ ꯅꯨꯄꯤ ꯑꯩ ꯌꯥꯝꯅ ꯅꯨꯡꯉꯥꯏꯇꯦ꯫" "ꯉꯁꯤꯗꯤ ꯑꯩꯒꯤ ꯌꯨꯝ ꯑꯁꯤ ꯌꯦꯡꯉꯨ, ꯏꯆꯤꯛ ꯆꯤꯛꯂꯦ꯫ ꯏꯕꯥꯅꯤꯇꯪ ꯂꯩꯕ ꯑꯁꯤꯗ ꯑꯩꯅ ꯅꯥꯗꯨꯅ ꯂꯩꯔꯦ꯫ ꯅꯪꯁꯨ ꯅꯇꯣꯝꯇ꯫ ꯃꯇꯝ ꯑꯃꯗꯤ ꯏꯆꯥ ꯅꯨꯄꯤ ꯉꯥꯛꯇ ꯄꯣꯛꯂꯕꯁꯨ ꯀꯔꯤꯁꯨ ꯈꯜꯂꯝꯗꯦ꯫ ꯏꯆꯥꯒꯤ ꯏꯆꯥ ꯉꯥꯛꯇꯅꯤ ꯈꯟꯗꯨꯅ ꯋꯥꯈꯜ ꯑꯁꯦ ꯌꯥꯝꯅ ꯆꯥꯎꯊꯣꯛꯅ ꯂꯩꯕ ꯉꯝꯃꯤ꯫ ꯑꯗꯨꯕꯨ ꯍꯧꯖꯤꯛꯇꯤ ꯑꯩꯈꯣꯏꯅ ꯁꯣꯜꯂꯛꯂꯕ ꯃꯇꯝ ꯑꯁꯤꯗꯗꯤ ꯏꯆꯥ ꯅꯨꯄꯥ ꯍꯥꯏꯕꯗꯨ ꯄꯥꯝꯂꯛꯑꯦꯅꯦ꯫ ꯃꯤꯒꯤ ꯏꯃꯨꯡ ꯑꯃꯗ ꯃꯁꯨꯑꯣ ꯃꯆꯥꯑꯣ ꯌꯥ ꯌꯥ ꯂꯥꯡꯕ ꯎꯔꯒ ꯊꯃꯣꯏꯁꯦ ꯀꯌꯥꯗ ꯄꯦꯟꯗꯕ ꯐꯥꯎꯔꯤꯕ꯫ ꯏꯇꯣꯝꯇ ꯈꯜꯂꯤꯕꯅꯤꯅꯦ ꯃꯃꯥ꯫ ꯃꯤꯒꯤ ꯏꯆꯥ ꯅꯨꯄꯥ ꯄꯣꯛꯄ ꯇꯥꯟꯅꯔꯤꯕꯁꯦ ꯃꯁꯤꯒꯤ ꯑꯣꯏꯔꯝꯕ ꯇꯥꯏ ꯍꯥꯏꯅ꯫ ꯅꯪꯗꯤ ꯑꯁꯨꯝꯅ ꯈꯟꯗꯕ꯭ꯔꯥ? ꯀꯔꯤꯒꯤ ꯈꯟꯗꯅꯤ ꯃꯣꯏ ꯄꯥꯕ? ꯑꯗꯨꯕꯨ ꯑꯩꯈꯣꯏꯒꯤ ꯂꯥꯏꯕꯛ ꯑꯁꯤꯗꯗꯤ ꯇꯝꯂꯝꯗ꯭ꯔꯦꯗ꯫ ꯑꯗꯨꯕꯨ ꯑꯩꯈꯣꯏꯒꯤ ꯏꯆꯥ ꯅꯤꯉꯣꯜ ꯑꯍꯨꯝꯅ ꯑꯩꯈꯣꯏꯒꯤ ꯀꯔꯤꯁꯨ ꯋꯥꯠꯇꯅꯕ ꯍꯣꯠꯅꯔꯤꯁꯤꯗꯤ꯫ ꯃꯁꯤꯗ ꯄꯦꯟꯗꯕ ꯀꯔꯤ ꯂꯩꯔꯤꯅꯣ? ꯄꯦꯟꯊꯣꯛꯄ ꯇꯥꯕꯅꯤ꯫ ꯍꯟꯗꯛ ꯃꯄꯣꯛꯁꯤꯃꯒꯤꯗꯤ ꯅꯤꯡꯉꯝꯗꯕ ꯇꯧꯔꯅꯨꯗ꯫ ꯏꯆꯥ ꯅꯤꯉꯣꯜꯁꯤꯡꯅ ꯇꯥꯔꯒ ꯋꯥꯔꯧꯈꯤꯅꯤ ꯁꯣꯏꯗꯅ꯫ ꯃꯈꯣꯏꯅꯁꯨ ꯑꯩꯈꯣꯏꯒꯤ ꯀꯔꯤꯁꯨ ꯋꯥꯠꯇꯅꯕ ꯍꯣꯠꯅꯩ ꯍꯥꯏꯕꯗꯤ ꯑꯩꯁꯨ ꯈꯪꯉꯤꯅꯦ ꯃꯃꯥ꯫ ꯑꯗꯨꯕꯨ ꯃꯈꯣꯏꯅ ꯑꯩꯒꯤ ꯏꯅꯥꯛꯁꯤꯗ ꯂꯦꯡꯗ ꯂꯩꯗꯨꯅ ꯁꯦꯕꯥ ꯇꯧꯕꯗꯤ ꯌꯥꯗꯦꯗꯅ꯫ ꯃꯥꯒꯤ ꯃꯥꯒꯤ ꯌꯨꯝ ꯑꯃ ꯂꯤꯡꯗꯨꯅ ꯂꯩꯈ꯭ꯔꯕꯅꯤꯅ ꯉꯁꯤꯅ ꯑꯃ ꯂꯥꯛꯀꯅꯤ, ꯍꯌꯦꯡ ꯑꯃ ꯑꯃꯨꯛ꯫ ꯁꯤꯟꯅ ꯁꯤꯟꯅꯗꯨꯅ꯫ ꯑꯗꯨꯕꯨ ꯌꯨꯝ ꯑꯁꯤꯗ ꯂꯦꯡꯗꯅ ꯂꯩꯕ ꯍꯥꯏꯕꯗꯨꯗꯤ ꯑꯣꯏꯗ꯭ꯔꯦꯗꯅ꯫ ꯀꯔꯝꯅꯁꯨ ꯂꯩꯌꯨ ꯍꯥꯏꯒꯅꯤ? ꯃꯥꯒꯤ ꯃꯥꯒꯤ ꯌꯨꯝ ꯑꯃꯃꯝ ꯂꯩꯈ꯭ꯔꯕꯅꯤꯅ꯫ ꯁꯤꯒꯤ ꯅꯨꯡꯉꯥꯏꯇꯕ ꯐꯥꯎꯕꯅꯤꯅꯦ ꯅꯪ꯫ ꯅꯤꯡꯉꯝꯗꯕ ꯅꯠꯇꯦꯅꯦ꯫ ꯌꯦꯡꯉꯨ, ꯐꯔꯕꯁꯨ ꯐꯠꯇ꯭ꯔꯕꯁꯨ ꯄꯤꯕꯥ ꯍꯥꯏꯕꯗꯨꯅ ꯌꯨꯝꯗ ꯂꯦꯡꯗꯅ ꯂꯩꯕꯅꯤꯗꯅ꯫ ꯑꯩꯈꯣꯏꯒꯤꯁꯨ ꯂꯩꯔꯝꯂꯕꯗꯤ ꯏꯁꯨꯗꯨꯅ, "ꯄꯨꯄꯨ, ꯅꯪ ꯅꯥꯔꯕ꯭ꯔꯥ? ꯏꯕꯣꯛ, ꯅꯪꯁꯨ ꯅꯥꯍꯟꯒꯅꯨ" ꯍꯥꯏꯗꯅ ꯋꯥꯍꯩ ꯑꯃꯇꯪ ꯑꯣꯏꯔꯕꯁꯨ ꯍꯥꯏꯔꯝꯒꯅꯤꯗꯅ꯫ ꯄꯗꯃꯥ ꯐꯥꯒꯤ ꯇꯥꯊꯣꯛꯇꯨꯅ ꯍꯥꯏꯔꯛꯏ, "ꯍꯥꯏꯔꯝꯗꯣꯏꯅꯦ, ꯍꯥꯏꯔꯝꯗꯣꯏꯅꯦ꯫ ꯏꯕꯣꯛ ꯍꯅꯨꯕꯤ, ꯏꯄꯨ ꯍꯅꯨꯕ ꯍꯥꯏꯗꯅꯁꯨ ꯍꯥꯏꯔꯝꯗꯣꯏꯅꯤ꯫" ꯊꯤꯗ, ꯃꯁꯤꯗꯤ꯫ ꯑꯗꯣ ꯃꯃꯥ, ꯑꯩꯅ ꯍꯌꯦꯡ ꯁꯤꯈ꯭ꯔꯕꯗꯤ ꯅꯪ ꯅꯇꯣꯝꯇ ꯆꯥꯎꯈ꯭ꯔꯕ ꯌꯨꯝ ꯑꯁꯤꯗ ꯂꯩꯒꯗꯣꯏꯅꯤꯅꯦꯀꯣ꯫ ꯃꯁꯤꯒꯤ ꯈꯟꯕꯗ ꯑꯩꯁꯨ ꯇꯥꯏꯕꯪ ꯄꯥꯟꯕ ꯑꯁꯤ ꯊꯥꯗꯣꯛꯇꯨꯅ ꯆꯠꯅꯤꯡꯈꯤꯗ꯭ꯔꯦꯀꯣ ꯑꯩ꯫ ꯍꯌꯦꯡ ꯑꯩꯅ ꯁꯤꯔꯁꯨ ꯑꯩꯒꯤ ꯏꯁꯥꯁꯤꯗ ꯃꯩ ꯆꯨꯕꯤꯅꯕ ꯏꯆꯥ ꯅꯨꯄꯥ ꯑꯃꯠꯇꯁꯨ ꯂꯩꯔꯔꯣꯏꯅꯦꯀꯣ꯫ ꯑꯁꯤ ꯈꯟꯕꯗꯁꯨ ꯋꯥꯈꯜ ꯑꯁꯤ ꯅꯨꯡꯉꯥꯏꯇꯦ꯫ ꯌꯦꯡꯂꯨ ꯌꯦꯡꯂꯨ, ꯈꯜꯂꯨ ꯈꯜꯂꯨ ꯈꯨꯗꯤꯡꯃꯛꯇ ꯑꯋꯥꯠꯄꯒꯤ ꯑꯋꯥꯠꯄ ꯉꯥꯛꯇ, ꯄꯦꯟꯗꯕ ꯉꯥꯛꯇꯅꯤ꯫ ꯏꯔꯜ ꯏꯊꯨꯝ ꯄꯩꯗꯨꯅ ꯊꯝꯂꯕꯁꯨ ꯀꯔꯤꯁꯨ ꯀꯥꯟꯅꯕ ꯂꯩꯇꯦ꯫ ꯑꯩꯅ ꯆꯠꯈꯤꯕ ꯃꯇꯝꯗꯗꯤ ꯑꯩꯅ ꯇꯥꯟꯁꯤꯜꯂꯤꯕ ꯏꯔꯟ ꯃꯌꯥꯝ ꯑꯁꯦ ꯀꯔꯤꯁꯨ ꯄꯨꯗꯨꯅ ꯆꯠꯄ ꯌꯥꯔꯣꯏꯀꯣ꯫ ꯀꯔꯤꯒꯤ ꯑꯗꯨꯝꯅ ꯍꯥꯏꯔꯤꯕꯅꯣ? ꯏꯆꯥ ꯃꯌꯥꯝ ꯂꯩꯔꯤꯁꯤꯗꯤ꯫ ꯃꯣꯏ ꯄꯥꯕ, ꯑꯗꯨꯝꯅ ꯍꯥꯏꯕꯤꯒꯅꯨ꯫ ꯑꯩ ꯊꯃꯣꯏꯁꯦ ꯄꯨꯕ ꯉꯝꯗꯦ꯫ ꯑꯩ ꯏꯇꯣꯝꯇ ꯂꯩꯍꯧꯔꯣꯏꯌꯦ꯫ ꯑꯩꯁꯨ ꯏꯀꯨꯏ ꯀꯨꯏꯗꯅ ꯑꯗꯨꯃꯛ ꯅꯇꯨꯡ ꯏꯟꯗꯨꯅ ꯂꯥꯛꯀꯅꯤ꯫ ꯆꯥꯎꯔꯕ ꯌꯨꯝꯖꯥꯎ ꯑꯁꯤꯗ ꯀꯔꯤꯒꯤ ꯅꯪ ꯌꯥꯎꯗꯅ ꯏꯇꯣꯝꯇ ꯂꯩꯒꯅꯤ? ꯃꯇꯨꯡꯗꯗꯤ ꯑꯗꯨꯝꯅ ꯍꯥꯏꯒꯅꯨ꯫ ꯅꯪꯕꯨ ꯅꯥꯕ ꯐꯅꯕ ꯅꯆꯥꯁꯤꯡꯅ ꯍꯣꯠꯅꯔꯤꯕ ꯃꯌꯥꯝꯁꯤꯗꯤ꯫ ꯍꯩ, ꯀꯞꯀꯅꯨꯅꯦ ꯅꯪꯕꯣ꯫ ꯀꯔꯤꯒꯤ ꯀꯞꯂꯤꯕꯅꯣ? ꯑꯩꯁꯤ ꯅꯅꯥꯛꯇ ꯂꯩꯔꯤꯅꯦ꯫ ꯑꯩ ꯀꯔꯤꯁꯨ ꯇꯧꯔꯣꯏꯅꯦꯍꯦ꯫ ꯍꯌꯦꯡꯗꯤ ꯅꯣꯡ ꯍꯦꯛ ꯉꯥꯟꯕꯒ ꯏꯆꯥꯁꯤꯡ ꯑꯗꯣ ꯂꯣꯏꯅꯃꯛ ꯃꯐꯝ ꯑꯁꯤꯗ ꯂꯥꯛꯎ ꯍꯥꯏꯌꯨ꯫ ꯑꯩ ꯏꯆꯥꯁꯤꯡꯗꯣ ꯃꯁꯛ ꯌꯥꯝꯅ ꯎꯅꯤꯡꯏ꯫" "ꯍꯣꯏ, ꯍꯣꯏ, ꯍꯥꯏꯒꯦ, ꯍꯥꯏꯒꯦ꯫ ꯉꯁꯤꯒꯤꯗꯤ ꯄꯣꯊꯥꯅꯕ ꯇꯧꯔꯣꯁꯤ꯫ ꯋꯥꯈꯜ ꯑꯋꯥꯕ ꯈꯟꯖꯤꯜꯂꯨꯔꯅꯨ꯫ ꯍꯌꯦꯡꯅꯦ, ꯅꯆꯥꯁꯤꯡꯗꯣ ꯁꯣꯏꯗꯅ ꯀꯧꯔꯒꯦ꯫" ꯑꯁꯨꯝꯅ ꯊꯣꯡꯂꯦꯟ ꯃꯈꯣꯏꯁꯨ ꯄꯣꯊꯥꯅꯈꯤ꯫ ꯄꯣꯊꯥꯔꯦ ꯍꯥꯏꯖꯕꯒꯤ ꯋꯥꯅꯤ, ꯄꯗꯃꯥ ꯇꯨꯝꯕ ꯅꯠꯇꯦ꯫ ꯊꯣꯡꯂꯦꯟꯅ ꯑꯍꯤꯡꯗ ꯍꯣ ꯍꯥ ꯍꯥꯏꯔꯛꯂꯕꯗꯤ ꯍꯥꯏꯅ ꯊꯣꯡꯂꯦꯟꯒꯤ ꯃꯅꯥꯛꯇ ꯍꯤꯞꯇꯪ ꯍꯤꯞꯂꯝꯕꯅꯤ꯫ ꯑꯗꯨꯕꯨ ꯅꯣꯡꯉꯥꯜꯂꯝꯗꯥꯏ ꯌꯧꯔꯛꯄꯗꯨꯗ ꯋꯥꯔꯕ꯭ꯔꯥ ꯅꯠꯇ꯭ꯔꯒ ꯑꯍꯤꯡꯒꯤ ꯂꯥꯏꯔꯦꯝꯕꯤꯅ ꯃꯥꯕꯨ ꯁꯨꯝꯈ꯭ꯔꯕ꯭ꯔꯥ ꯅꯤꯡꯉꯥꯏꯗꯅ ꯇꯨꯝꯊꯈꯤ꯫ ꯃꯇꯥꯡ ꯑꯁꯤꯗ ꯊꯣꯡꯂꯦꯟ ꯃꯥꯒꯤ ꯃꯅꯥꯛꯇ ꯍꯤꯞꯂꯤꯕ ꯂꯣꯏꯅꯕꯤꯗ ꯃꯨꯟꯅ ꯌꯦꯡꯗꯨꯅ ꯈꯜꯂꯤ꯫ "ꯃꯃꯥ, ꯑꯩꯁꯦ ꯑꯣꯟꯊꯣꯛꯅꯁꯨ ꯅꯨꯡꯉꯥꯏꯈ꯭ꯔꯦꯗ꯫ ꯑꯩꯒꯤ ꯄꯨꯟꯁꯤꯒꯤ ꯑꯋꯥ ꯅꯨꯡꯉꯥꯏ ꯄꯨꯝꯕ ꯁꯔꯨꯛ ꯌꯥꯃꯤꯟꯅꯗꯨꯅ ꯂꯥꯛꯂꯕꯅꯤꯀꯣ꯫ ꯑꯁꯨꯛ ꯁꯥꯡꯕ ꯃꯇꯝ ꯑꯁꯤ ꯑꯩꯗꯤ ꯅꯪꯒꯤ ꯅꯃꯥꯡ ꯊꯥꯗꯨꯅ ꯆꯠꯂꯅꯤꯗ꯫ ꯅꯪꯗꯤ ꯇꯥꯏꯕꯪꯄꯥꯜ ꯑꯁꯤꯗ ꯅꯆꯥꯁꯤꯡꯒꯤ ꯀꯨꯝꯍꯩ ꯌꯦꯡꯗꯨꯅ ꯅꯨꯡꯉꯥꯏꯅ ꯂꯩꯔꯧꯀꯣ꯫ ꯃꯊꯪ ꯃꯄꯣꯛ ꯍꯥꯏꯕꯗꯨꯅ ꯂꯩꯔꯝꯕ ꯇꯥꯔꯕꯗꯤ ꯅꯆꯥ ꯄꯤꯕꯥ ꯉꯥꯛꯇ ꯄꯣꯛꯇꯨꯅ ꯅꯪꯒꯤ ꯅꯤꯡꯖꯕ ꯑꯗꯣ ꯊꯨꯡꯕ ꯑꯣꯏꯔꯣꯀꯣ꯫ ꯍꯟꯗꯛꯀꯤ ꯃꯄꯣꯛ ꯑꯁꯤꯃꯗꯤ ꯅꯪꯒꯤ ꯑꯅꯤꯡꯕꯗꯣ ꯑꯩꯅ ꯄꯤꯕ ꯉꯝꯂꯝꯗ꯭ꯔꯦ꯫ ꯑꯩꯗꯤ ꯆꯠꯂꯒꯦꯀꯣ꯫ ꯑꯩꯕꯨ ꯄꯣꯛꯄꯤ ꯏꯃꯥꯅ ꯑꯩꯕꯨ ꯅꯥꯍꯣꯡ ꯁꯥꯗꯨꯅ ꯂꯧꯕ ꯂꯥꯛꯂꯦ꯫" ꯋꯥꯈꯜ ꯑꯁꯤ ꯈꯟꯗꯨꯅ ꯊꯣꯡꯂꯦꯟ ꯃꯥꯒꯤ ꯃꯤꯠꯁꯅꯥ ꯑꯅꯤꯗꯨ ꯎꯏꯁꯤꯟꯈꯤ꯫ ꯃꯊꯪꯒꯤ ꯅꯨꯃꯤꯠ ꯅꯣꯡ ꯍꯦꯛ ꯉꯥꯟꯕꯒ ꯄꯗꯃꯥ ꯍꯧꯒꯠꯇꯨꯅ ꯂꯩꯀꯥꯏ ꯅꯨꯄꯥ ꯃꯆꯥ ꯑꯃ ꯊꯥꯗꯨꯅ ꯃꯆꯥꯅꯨꯄꯤꯁꯤꯡ ꯑꯗꯨ ꯀꯧꯍꯜꯂꯤ꯫ ꯃꯇꯥꯡ ꯑꯁꯤꯗ ꯄꯗꯃꯥꯗꯤ ꯀꯔꯤꯁꯨ ꯈꯪꯖꯕ ꯅꯠꯇꯦ꯫ ꯆꯨꯝꯅꯗ ꯃꯆꯥꯁꯤꯡ ꯑꯗꯨ ꯀꯧꯍꯟꯕꯇꯪꯅꯤ꯫ ꯃꯥꯒꯤ ꯅꯨꯄꯥꯗꯨ ꯇꯨꯝꯂꯤꯕꯣꯏ ꯅꯤꯡꯗꯨꯅ ꯍꯧꯒꯠꯂꯛꯄꯗ ꯃꯆꯥꯁꯤꯡꯗꯨꯅ ꯂꯩꯔꯝꯂꯕꯗꯤ ꯍꯔꯥꯎꯖꯅꯕ ꯍꯥꯏꯗꯅ ꯉꯟꯅ ꯍꯧꯒꯠꯇꯨꯅ ꯀꯧꯕ ꯊꯥꯈꯤꯕꯅꯤ꯫ ꯃꯆꯥꯁꯤꯡ ꯑꯗꯨꯁꯨ ꯃꯊꯪ ꯃꯊꯪ ꯃꯌꯨꯝꯗ ꯌꯧꯁꯤꯜꯂꯛꯑꯝꯃꯤ꯫ "ꯏꯆꯥꯁꯥ, ꯅꯣꯏ ꯌꯧꯔꯛꯄ ꯌꯥꯝꯅ ꯐꯔꯦ꯫ ꯅꯄꯥꯁꯦ ꯉꯔꯥꯡꯗꯒꯤ ꯅꯣꯏꯕꯨ ꯎꯅꯤꯡꯉꯦ ꯍꯥꯏꯗꯅꯇ ꯂꯩꯔꯕꯅꯤ꯫ ꯑꯆꯧꯕꯤ, ꯆꯠꯂꯣ, ꯅꯄꯥꯗꯣ ꯍꯧꯗꯣꯛꯄꯤꯔꯨꯆꯣ꯫ ꯅꯈꯣꯏ ꯂꯥꯛꯆꯔꯒ ꯍꯧꯗꯣꯛꯍꯟꯒꯦ ꯍꯥꯏꯗꯅꯅꯦ, ꯏꯃꯥꯅ ꯍꯧꯗꯣꯛꯇ꯭ꯔꯤꯕꯅꯤ꯫ ꯆꯠꯂꯣ, ꯆꯠꯂꯣ, ꯍꯧꯗꯣꯛꯄꯤꯔꯨꯔꯣ꯫" ꯑꯍꯟꯕꯤ ꯃꯄꯥꯒꯤ ꯀꯥꯗ ꯆꯪꯗꯨꯅ ꯀꯥꯡꯒꯜ ꯍꯥꯏꯒꯠ ꯍꯥꯏꯒꯠꯅ ꯍꯥꯏꯔꯛꯏ, "ꯄꯥꯕ, ꯄꯥꯕ, ꯁꯦ ꯇꯥꯔꯕꯣ? ꯅꯣꯡꯉꯥꯜꯂꯦ, ꯍꯧꯒꯠꯂꯣ꯫ ꯉꯁꯤꯗꯤ ꯑꯩꯈꯣꯏ ꯄꯥꯕꯁꯦ ꯌꯥꯝ ꯊꯦꯡꯅ ꯐꯥꯎꯕ ꯇꯨꯝꯃꯤꯗ꯫ ꯄꯥꯕ, ꯍꯧꯒꯠꯂꯣꯁꯦ, ꯑꯩꯈꯣꯏ ꯂꯣꯏꯅ ꯂꯥꯛꯑꯦ꯫ ꯀꯩꯅꯣ? ꯄꯥꯕ? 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 ꯀꯩꯅꯣ? ꯑꯍꯣ, ꯏꯃꯥ! ꯄꯥꯕꯁꯦ ꯀꯩꯅꯣꯝ ꯇꯧꯈ꯭ꯔꯦ꯫ ꯑꯃꯨꯛꯇ ꯂꯥꯛꯑꯣ꯫ ꯄꯥꯕ! ꯄꯥꯕ! ꯀꯩꯅꯣ ꯇꯧꯔꯤꯁꯤꯕꯨ? ꯅꯆꯥꯁꯤꯡ ꯂꯥꯛꯑꯣ ꯍꯥꯏꯅ ꯀꯧꯔꯤꯁꯤꯕꯨ? ꯑꯁꯤꯒꯨꯝꯕ ꯐꯤꯕꯝꯁꯦ ꯎꯅꯕ꯭ꯔꯣ, ꯄꯥꯕ?" ꯄꯗꯃꯥꯅ, "ꯀꯩꯗꯧꯔꯦ? ꯍꯥ? ꯑꯆꯧꯕꯤ, ꯀꯩꯗꯧꯔꯦ ꯍꯥꯏꯕꯅꯣ? ꯅꯪ ꯄꯥꯕꯁꯦ ꯀꯩꯗꯧꯔꯦ ꯍꯥꯏꯕꯅꯣ? ꯃꯣꯏ ꯄꯥꯕ! ꯃꯣꯏ ꯄꯥꯕ! ꯍꯧꯒꯠꯂꯣꯁꯦ! ꯍꯧꯒꯠꯂꯣ! ꯀꯔꯤꯅꯣ? ꯅꯪꯕꯨ ꯉꯔꯥꯡꯇ ꯅꯆꯥꯁꯤꯡ ꯎꯅꯤꯡꯉꯦ ꯍꯥꯏꯔꯝꯕꯗꯥꯏꯅꯦ? ꯅꯆꯥ ꯑꯍꯨꯝ ꯌꯨꯝꯁꯤꯗ ꯂꯥꯛꯇꯨꯅ ꯂꯩꯔꯦ꯫ ꯍꯧꯒꯠꯂꯣ! ꯅꯆꯥꯁꯤꯡꯒ ꯑꯋꯥ ꯅꯨꯡꯉꯥꯏ ꯋꯥꯔꯤ ꯁꯥꯟꯅꯔꯨ ꯂꯥꯛꯑꯣ꯫ ꯃꯣꯏ ꯄꯥꯕ, ꯑꯩꯕꯨ ꯀꯅꯥꯒ ꯌꯨꯝꯗ ꯂꯩꯍꯧꯗꯣꯏꯅꯣ? ꯏꯇꯣꯝꯇ ꯂꯩꯍꯧꯕ ꯉꯝꯃꯣꯏꯌꯦ꯫ ꯑꯩꯕꯨꯁꯨ ꯉꯥꯏꯔꯝꯃꯣ꯫ ꯅꯇꯣꯝꯇ ꯆꯠꯈꯤꯅꯣ, ꯃꯣꯏ ꯄꯥꯕ꯫" ꯁꯅꯥꯃꯆꯥꯅ, "ꯍꯧꯒꯠꯂꯣ ꯄꯥꯕ, ꯑꯩꯈꯣꯏ ꯂꯥꯛꯇꯕ ꯌꯥꯗꯦ ꯍꯥꯏꯅ ꯀꯧꯕꯗꯤ ꯄꯥꯕꯒꯤ ꯑꯁꯤꯒꯨꯝꯕ ꯊꯧꯑꯣꯡꯁꯤ ꯎꯅꯕ꯭ꯔꯣ? ꯍꯧꯒꯠꯂꯣ ꯄꯥꯕ, ꯅꯠꯇ꯭ꯔ ꯑꯩꯈꯣꯏ ꯂꯥꯛꯑꯦ꯫ ꯍꯔꯥꯎ ꯍꯔꯥꯎ ꯑꯃꯨꯛꯇꯗꯤ ꯏꯆꯥ ꯇꯣꯝꯕꯤ ꯍꯥꯏꯅ ꯀꯧꯔꯝꯃꯣ ꯄꯥꯕ꯫" ꯑꯁꯨꯝꯅ ꯊꯣꯡꯂꯦꯟ ꯅꯣꯡꯒꯥꯈꯤ꯫ ꯃꯥꯒꯤ ꯃꯆꯥ ꯅꯤꯉꯣꯜ ꯑꯍꯨꯝꯅ ꯃꯥꯒꯤ ꯃꯊꯧ ꯃꯉꯝ ꯅꯤꯡꯊꯤꯅ ꯄꯥꯡꯊꯣꯛꯄꯤꯈꯤ꯫ ꯊꯣꯡꯂꯦꯟꯒꯤ ꯂꯥꯟꯅ ꯊꯧꯔꯝ ꯂꯣꯏꯈ꯭ꯔ ꯃꯇꯨꯡ ꯊꯥ 6 ꯍꯧꯖꯤꯟꯈ꯭ꯔꯕ ꯃꯇꯝꯅꯤ꯫ ꯃꯇꯝ ꯑꯁꯤꯗ ꯄꯗꯃꯥ ꯃꯍꯥꯛꯁꯨ ꯌꯥꯝꯅ ꯀꯟꯅ ꯅꯥꯕ ꯍꯧꯔꯛꯈꯤ꯫ ꯃꯁꯤꯗꯁꯨ ꯃꯆꯥ ꯅꯤꯉꯣꯜ ꯑꯍꯨꯝꯃꯛ ꯌꯥꯝꯅ ꯀꯟꯅ ꯂꯥꯌꯦꯡꯕꯤꯔꯝꯃꯤ꯫ "ꯂꯤꯟꯊꯣꯏ, ꯁꯅꯥꯃꯆꯥ, ꯅꯈꯣꯏ ꯃꯨꯟꯅ ꯇꯥꯎ꯫ ꯑꯩꯅ ꯏꯃꯥꯒꯤ ꯀꯨꯊꯤꯁꯦ ꯌꯦꯡꯂꯨꯔꯕꯅꯦ꯫ ꯑꯗꯨꯕꯨ ꯏꯃꯥꯒ ꯄꯥꯕꯒꯁꯦ ꯉꯥꯒ ꯏꯁꯤꯡꯒ ꯇꯥꯏ ꯍꯥꯏꯔꯛꯏ꯫ ꯑꯗꯨꯅ ꯏꯃꯥꯁꯦ ꯀꯨꯏꯅ ꯁꯥꯡꯅ ꯄꯨꯟꯁꯤꯒꯗꯕ ꯃꯥꯟꯗ꯭ꯔꯦ꯫" ꯁꯅꯥꯃꯆꯥꯅ, "ꯉꯥ ꯏꯁꯤꯡ ꯇꯥꯔꯒ ꯏꯃꯥ ꯄꯨꯟꯁꯤꯔꯣꯏ ꯍꯥꯏꯁꯦ ꯀꯩꯅꯣ, ꯏꯆꯦꯆꯧꯕꯤ?" "ꯑꯇꯣꯝꯕꯤ, ꯑꯩ ꯍꯥꯏꯒꯦ, ꯃꯨꯟꯅ ꯇꯥꯎ꯫ ꯉꯥ ꯏꯁꯤꯡ ꯇꯥꯏ ꯍꯥꯏꯔꯤꯕꯁꯦ, ꯉꯥ ꯍꯥꯏꯕꯁꯤꯗꯤ ꯏꯁꯤꯡꯗ ꯂꯩꯗꯅ, ꯑꯗꯨꯒꯤꯅꯤ꯫ ꯑꯩꯈꯣꯏ ꯄꯥꯕꯅ ꯏꯁꯤꯡꯅꯤ, ꯏꯃꯥꯅ ꯉꯥꯅꯤ꯫ ꯑꯗꯨꯅ ꯏꯁꯤꯡꯅ ꯂꯩꯇ꯭ꯔꯕꯗꯤ ꯉꯥ ꯑꯗꯨꯅ ꯀꯌꯥꯝ ꯀꯨꯏꯅꯕꯨ ꯍꯤꯡꯕ ꯉꯝꯒꯅꯤ? ꯃꯁꯤꯅꯅꯦ ꯑꯩꯅ ꯍꯥꯏꯔꯤꯕꯁꯤ꯫ ꯑꯗꯨꯅ ꯏꯃꯥꯒꯤ ꯄꯨꯛꯅꯤꯡ ꯄꯦꯟꯅ ꯁꯦꯕꯥ ꯇꯧꯍꯧꯁꯤ꯫" ꯂꯤꯟꯊꯣꯏꯅ, "ꯏꯆꯦ, ꯀꯔꯤꯅꯣ? ꯄꯥꯕ ꯀꯥꯏꯅꯕꯒꯤ ꯃꯩꯆꯥꯛ ꯐꯥꯎꯕ ꯀꯣꯛꯇ꯭ꯔꯤ꯫ ꯑꯗꯨꯒ ꯀꯔꯤꯅꯣ ꯏꯆꯦꯅ ꯍꯥꯏꯔꯤꯗꯨꯕꯣ?" "ꯑꯩꯅ ꯍꯥꯏꯕ ꯅꯠꯇꯦ, ꯃꯁꯤꯗꯤ ꯀꯨꯊꯤꯁꯤꯗ ꯍꯥꯏꯕꯅꯦ꯫ ꯃꯁꯤꯒꯤ ꯋꯥ ꯑꯁꯦ ꯊꯥꯏꯅ ꯃꯃꯥꯡꯉꯩꯗꯒꯤ ꯊꯥꯖꯅꯗꯨꯅ ꯂꯥꯛꯂꯕꯅꯤ꯫" ꯑꯁꯨꯝꯅ ꯃꯃꯥꯒꯤ ꯁꯦꯕꯥꯁꯨ ꯅꯤꯡꯊꯤꯅ ꯇꯧꯕꯤꯔꯝꯃꯤ꯫ ꯃꯆꯥ ꯅꯤꯉꯣꯜꯁꯤꯡ ꯑꯗꯣ ꯅꯣꯡꯃꯒꯤ ꯄꯥꯂꯤ ꯅꯥꯏꯅꯗꯨꯅ ꯃꯃꯥꯕꯨ ꯁꯪꯂꯝꯃꯤ꯫ "ꯏꯃꯥꯒꯤ ꯏꯕꯦꯝꯃ ꯑꯆꯧꯕꯤ꯫" "ꯇꯥꯏꯌꯦ ꯏꯃꯥ, ꯆꯥꯛ ꯂꯥꯝꯃꯕ꯭ꯔꯣ? ꯆꯥꯛ ꯈꯔ ꯆꯥꯒꯦ ꯍꯥꯏꯕ꯭ꯔꯣ?" "ꯆꯥꯅꯤꯡꯗꯦꯗ꯫ ꯆꯥꯛ ꯆꯥꯒꯦ ꯍꯥꯏꯕ ꯅꯠꯇꯤꯌꯦ꯫ ꯅꯅꯥꯎꯅꯨꯄꯤꯁꯤꯡꯗꯣ ꯑꯗꯨꯒ ꯋꯥ ꯇꯥꯟꯅꯧ꯫ ꯏꯃꯥ ꯋꯥ ꯑꯃ ꯍꯥꯏꯒꯦ꯫ ꯑꯩꯈꯣꯏꯅ ꯍꯧꯖꯤꯛ ꯍꯧꯖꯤꯛ ꯂꯩꯔꯤꯕ ꯏꯪꯈꯣꯜ ꯑꯁꯦ ꯌꯥꯝꯅ ꯆꯥꯎꯕꯅꯤ꯫ ꯑꯗꯨꯅ ꯏꯃꯥꯅ ꯀꯜꯂꯤꯉꯩ ꯑꯁꯤꯗ ꯏꯪꯈꯣꯜ ꯑꯁꯦ ꯅꯪꯒꯤ ꯅꯪꯒꯤ ꯁꯔꯨꯛ ꯌꯦꯟꯊꯣꯛꯂꯝꯃꯒꯦ ꯈꯜꯂꯦ꯫ ꯑꯗꯨꯅ ꯈꯨꯟꯁꯤꯒꯤ ꯐꯝꯅꯥꯏꯕ ꯑꯗꯨ ꯀꯧꯔꯨꯆꯣ꯫ ꯑꯩꯅ ꯍꯤꯡꯂꯤꯉꯩ ꯑꯁꯤꯗ ꯑꯩ ꯅꯪꯒꯤ ꯅꯪꯒꯤ ꯁꯔꯨꯛ ꯄꯤꯔꯝꯕꯗꯣ ꯄꯥꯝꯃꯤ ꯏꯃꯥꯅ꯫" "ꯏꯃꯥ, ꯑꯗꯨꯝꯅ ꯍꯥꯏꯒꯅꯨ꯫ ꯏꯪꯈꯣꯜꯁꯦ ꯀꯔꯤꯒꯤ ꯃꯆꯦꯠ ꯃꯆꯦꯠ ꯊꯣꯛꯅ ꯌꯦꯟꯅꯗꯣꯏꯅꯣ? ꯌꯨꯝꯐꯝ ꯑꯁꯦ ꯑꯗꯨꯝ ꯂꯦꯡꯗꯅ ꯊꯝꯒꯗꯕꯅꯦ꯫ ꯑꯩꯈꯣꯏ ꯑꯩꯈꯣꯏꯒꯤꯁꯨ ꯅꯨꯄꯥ ꯃꯌꯨꯝꯗ ꯌꯨꯝ ꯏꯪꯈꯣꯜ ꯂꯣꯏꯅ ꯆꯥꯎꯅ ꯂꯩꯅꯔꯤꯁꯤꯗꯤ꯫ ꯃꯁꯤꯒꯤ ꯍꯤꯡꯒꯣꯜ ꯑꯁꯤꯃꯗꯤ ꯑꯗꯨꯝ ꯂꯦꯡꯗꯅ ꯅꯆꯥꯁꯤꯡꯅ ꯊꯝꯒꯅꯤꯌꯦ ꯏꯃꯥ꯫" "ꯑꯗꯨꯝꯅ ꯈꯟꯒꯅꯨꯅꯦ ꯅꯪꯕꯣ꯫ ꯌꯦꯡꯉꯣ, ꯇꯨꯡꯗ ꯈꯠꯅ ꯆꯩꯅꯕ ꯁꯣꯏꯗꯅ ꯊꯣꯛꯂꯛꯀꯅꯤꯅꯦ ꯅꯪꯕꯣ꯫" "ꯀꯔꯤꯒꯤ ꯈꯠꯅ ꯆꯩꯅꯗꯧꯔꯤꯕꯅꯣ? ꯀꯩꯁꯨ ꯇꯧꯔꯣꯏꯌꯦ꯫ ꯏꯅꯥꯎꯁꯤꯡꯁꯨ ꯑꯩꯅ ꯍꯥꯏꯕꯗ ꯂꯣꯏꯅ ꯌꯥꯅꯤꯌꯦ ꯏꯃꯥ꯫ ꯁꯦ, ꯑꯗꯨꯏ ꯁꯔꯨꯛꯄꯨꯗꯤꯅꯦ, ꯆꯝꯐꯨꯠꯁꯦ ꯁꯤ ꯑꯗꯨꯝ ꯈꯔ ꯆꯥꯊꯣꯛꯁꯦ꯫" "ꯐꯔꯦ, ꯐꯔꯦ꯫ ꯍꯌꯦꯡꯋꯥꯏ ꯏꯃꯥꯅ ꯂꯩꯇ꯭ꯔꯕ ꯃꯇꯝꯗ ꯅꯆꯤꯟ ꯅꯅꯥꯎ ꯅꯨꯡꯁꯤꯅꯗꯕ ꯍꯥꯏꯕꯗꯨꯗꯤ ꯇꯧꯒꯅꯨꯀꯣ꯫" "ꯀꯩꯁꯨ ꯇꯧꯔꯣꯏꯌꯦ ꯏꯃꯥ꯫" ꯑꯁꯤꯗꯒꯤ ꯄꯗꯃꯥ ꯃꯍꯥꯛ ꯃꯇꯝ ꯈꯔ ꯅꯥꯗꯨꯅ ꯂꯩꯔꯝꯃꯒ ꯏꯀꯨꯏ ꯀꯨꯏꯗꯅ ꯂꯩꯈꯤꯔꯝꯗꯦ꯫ ꯆꯍꯤ ꯑꯃ ꯍꯦꯟꯅ ꯍꯧꯈ꯭ꯔꯕ ꯃꯇꯝꯅꯤ꯫ ꯀꯨꯝꯒꯤ ꯅꯤꯉꯣꯜ ꯆꯥꯛꯀꯧꯕ ꯂꯥꯛꯈꯤ꯫ ꯃꯇꯝ ꯑꯁꯤꯗ ꯅꯤꯉꯣꯜ ꯑꯍꯨꯝꯃꯛ ꯌꯥꯝꯅ ꯅꯨꯡꯉꯥꯏꯔꯝꯗꯦ꯫ ꯃꯤꯒꯤ ꯃꯕꯨꯡ ꯃꯧꯄ꯭ꯋꯥ ꯀꯌꯥꯅ ꯃꯆꯦ ꯃꯆꯟꯒꯤꯗꯃꯛꯇ ꯀꯣꯏꯂꯥꯡ ꯂꯥꯡꯕ ꯑꯗꯨ ꯎꯔꯒ ꯃꯈꯣꯏ ꯑꯍꯨꯝꯃꯛ ꯋꯥꯈꯜ ꯑꯁꯨꯛꯀꯤ ꯃꯇꯤꯛ ꯅꯨꯡꯉꯥꯏꯔꯝꯗꯦ꯫ ꯅꯤꯉꯣꯜ ꯆꯥꯛꯀꯧꯕ ꯅꯨꯃꯤꯠ ꯑꯗꯨꯅꯤ꯫ ꯃꯆꯤꯟ ꯃꯅꯥꯎ ꯑꯍꯨꯝꯃꯛ ꯀꯅꯥꯁꯨ ꯂꯩꯇ꯭ꯔꯕ ꯌꯨꯝ ꯑꯗꯨꯗ ꯂꯥꯛꯏ꯫ ꯑꯍꯟꯕꯤꯅ ꯏꯍꯥꯟ ꯍꯥꯟꯅ ꯌꯧꯔꯛꯂꯝꯃꯤ꯫ ꯑꯣ, ꯌꯨꯝꯁꯦ ꯉꯁꯤꯗꯤ ꯃꯇꯣꯝꯇ ꯇꯨꯝꯄꯥꯛ ꯇꯥꯁꯤꯟꯗꯨꯅ ꯑꯩꯈꯣꯏꯕꯨ ꯂꯥꯛꯄ ꯉꯥꯏꯔꯤꯕ ꯍꯥꯏꯕꯗꯨ ꯑꯣꯏꯔꯕ ꯃꯥꯜꯂꯦꯀꯣ꯫ ꯑꯩꯒꯤ ꯏꯃꯥꯒ ꯄꯥꯕꯒꯗꯣ ꯌꯨꯝꯁꯤꯗꯒꯤ ꯊꯣꯛꯂꯛꯇꯨꯅ ꯍꯔꯥꯎ ꯍꯔꯥꯎ "ꯏꯆꯥ ꯂꯥꯛꯂꯦꯗꯅ" ꯍꯥꯏꯅ ꯁꯣꯏꯗꯅ ꯍꯥꯏꯒꯗꯕꯅꯤꯀꯣ꯫ ꯑꯗꯨꯕꯨ ꯀꯅꯥꯁꯨ ꯂꯩꯇ꯭ꯔꯕ ꯏꯆꯤꯛ ꯆꯤꯛꯂꯕ ꯌꯨꯝ ꯑꯁꯤꯅ ꯑꯩꯈꯣꯏꯕꯨ ꯉꯥꯏꯔꯝꯂꯤꯕ꯫ ꯏꯃꯥ, ꯄꯥꯕ, ꯅꯆꯥ ꯑꯆꯧꯕꯤ ꯂꯥꯛꯂꯤꯌꯦ ꯌꯨꯝꯁꯤꯗ꯫ ꯅꯨꯡꯁꯤꯗꯀꯣ, ꯑꯩꯒꯤ ꯏꯃꯥꯒ ꯄꯥꯕꯒꯒꯤ ꯑꯌꯦꯛꯄ ꯁꯛꯇꯝ ꯑꯅꯤ ꯑꯁꯦ ꯅꯣꯛꯐꯦꯠ ꯇꯧꯗꯨꯅ ꯂꯩꯔꯤꯕ ꯑꯁꯦ꯫ ꯏꯃꯥ, ꯄꯥꯕ, ꯅꯆꯥ ꯑꯩꯈꯣꯏ ꯌꯨꯝꯁꯤꯗ ꯅꯤꯉꯣꯜ ꯆꯥꯛꯀꯧꯕ ꯂꯥꯛꯂꯤꯌꯦ꯫ ꯅꯆꯥꯁꯤꯡꯕꯨ ꯍꯔꯥꯎ ꯍꯔꯥꯎ ꯑꯣꯛꯄꯤꯔꯔꯣꯏꯗ꯭ꯔꯣ? ꯄꯥꯕ, ꯈꯨꯟꯒꯤ ꯆꯥꯛꯀꯧꯕ ꯂꯥꯛꯄ ꯈꯨꯗꯤꯡꯒꯤ ꯄꯥꯕꯅ ꯑꯩꯒꯤ ꯌꯨꯝꯗ ꯆꯥꯛꯀꯧꯕꯒꯤ ꯄꯥꯎ ꯍꯥꯏꯕ ꯂꯥꯛꯄꯗꯣ ꯍꯟꯗꯛꯇꯤ ꯂꯥꯛꯇ꯭ꯔꯦꯀꯣ, ꯄꯥꯕ꯫ ꯋꯥꯈꯜꯁꯤ ꯌꯥꯝꯅ ꯅꯨꯡꯉꯥꯏꯇꯅ ꯈꯜꯂꯒ ꯌꯨꯝ ꯑꯗꯨꯗ ꯆꯪꯗꯨꯅ ꯁꯤꯗꯣꯛ ꯁꯦꯡꯗꯣꯛ ꯇꯧꯗꯨꯅ ꯆꯥꯛ ꯊꯣꯡꯂꯝꯃꯤ꯫ ꯍꯩꯃꯥ, ꯂꯤꯟꯊꯣꯏ, ꯅꯪ ꯂꯥꯛꯂꯕ꯭ꯔꯣ? ꯂꯥꯛꯑꯣ, ꯂꯥꯛꯑꯣ꯫ ꯑꯩꯗꯤ ꯂꯥꯛꯃꯟꯗꯕ ꯑꯁꯤꯗ ꯂꯥꯛꯑꯔꯣꯏꯗ꯭ꯔꯥ ꯍꯥꯏꯗꯅ ꯊꯋꯥꯏ ꯋꯥꯔꯨꯔꯕꯅꯤ꯫ ꯏꯆꯦ, ꯑꯩꯈꯣꯏ ꯑꯇꯣꯝꯕꯤꯗꯨ ꯌꯧꯔꯛꯇ꯭ꯔꯤꯕꯣ? ꯑꯩꯈꯣꯏꯒꯤ ꯅꯤꯉꯣꯜꯁꯤꯡꯗꯣ ꯑꯗꯨꯁꯨ ꯂꯥꯛꯍꯧꯋꯦ꯫ ꯑꯗꯨꯒꯤ ꯃꯣꯏꯒꯤ ꯆꯥꯛ ꯏꯁꯤꯡ ꯉꯥꯏꯍꯥꯛ ꯍꯣꯠꯅꯕꯤꯔꯝꯃꯤꯅꯦ꯫ ꯑꯣ, ꯐꯔꯦ, ꯐꯔꯦ꯫ ꯂꯥꯛꯇ꯭ꯔꯤ, ꯂꯥꯛꯇ꯭ꯔꯤ꯫ ꯑꯇꯣꯝꯕꯤꯗꯨ ꯌꯧꯔꯛꯇ꯭ꯔꯤ꯫ ꯉꯥꯏꯍꯥꯛ ꯂꯩꯔꯕ ꯃꯇꯨꯡ ꯁꯅꯥꯃꯆꯥꯁꯨ ꯂꯥꯛꯇꯨꯅ ꯌꯨꯝ ꯑꯗꯨ ꯀꯣꯏꯂꯥꯡ ꯂꯥꯡꯉꯝꯃꯤ꯫ ꯆꯥꯛ ꯏꯁꯤꯡ ꯇꯣꯛꯂꯕ ꯃꯇꯝ ꯑꯗꯨꯗꯅꯤ ꯁꯅꯥꯝꯆꯥ ꯃꯄꯥ ꯃꯃꯥꯒꯤ ꯑꯌꯦꯛꯄ ꯁꯛꯇꯝ ꯑꯗꯨꯗ ꯇꯨꯃꯤꯟ ꯂꯦꯞꯇꯨꯅ ꯌꯦꯡꯂꯝꯃꯤ꯫ ꯃꯃꯤꯠꯇ ꯃꯄꯤ ꯏꯔꯥ ꯊꯥꯡꯂꯤ꯫ ꯑꯇꯣꯝꯕꯤ, ꯀꯩꯗꯧꯔꯦ? ꯑꯗꯨꯛ ꯊꯋꯥꯏ ꯅꯨꯡꯉꯥꯏꯇꯅ ꯑꯌꯦꯛꯄ ꯃꯁꯛ ꯑꯁꯤꯗ ꯌꯦꯡꯗꯨꯅ ꯂꯩꯔꯤꯕꯗꯤ? ꯀꯔꯤꯁꯨ ꯈꯟꯖꯤꯟꯒꯅꯨ꯫ ꯅꯪꯒꯤꯗꯃꯛꯇꯗꯤ ꯅꯆꯦ ꯑꯅꯤ ꯂꯩꯔꯤꯁꯤꯗꯤ꯫" ꯂꯤꯟꯊꯣꯏꯅ ꯇꯨꯡꯗꯒꯤ ꯍꯥꯏꯔꯛꯄꯅꯤ꯫ ꯁꯅꯥꯝꯆꯥ ꯃꯆꯦꯗ ꯀꯣꯟꯗꯨꯅ, "ꯏꯆꯦ, ꯑꯩꯈꯣꯏꯒꯤ ꯏꯃꯥꯒ ꯄꯥꯕꯒꯒꯤ ꯃꯁꯛꯁꯤ ꯌꯦꯡꯉꯣ, ꯑꯃꯨꯛꯇ ꯌꯦꯡꯉꯣ꯫ ꯅꯣꯛꯐꯦꯠ ꯅꯣꯛꯐꯦꯠ ꯇꯧꯅ ꯂꯩꯔꯤꯕ ꯑꯁꯤ ꯃꯈꯣꯏꯅ ꯍꯥꯏꯅꯤꯡꯂꯤꯁꯤ ꯀꯔꯤꯅꯣ ꯏꯆꯦ? ꯑꯩ ꯀꯔꯤ ꯍꯥꯏꯔꯤꯅꯣ ꯍꯥꯏꯅ ꯍꯪꯂꯝꯕꯅꯦ꯫ ꯑꯗꯨꯕꯨ ꯑꯩꯒꯤ ꯏꯐꯝꯗ ꯄꯥꯎꯈꯨꯝ ꯑꯃꯠꯇ ꯄꯤꯔꯛꯇꯤꯌꯦ ꯏꯆꯦ꯫ ꯃꯈꯣꯏ ꯑꯅꯤꯅ ꯑꯩꯈꯣꯏꯕꯨ ꯍꯔꯥꯎ ꯍꯔꯥꯎ ꯀꯣꯟꯊꯣꯡꯗ ꯑꯣꯛꯄꯤꯔꯝꯒꯗꯕ ꯅꯠꯇ꯭ꯔꯣ? ꯀꯩꯒꯤꯅꯣ ꯃꯈꯣꯏꯅ ꯁꯤꯗ ꯁꯨꯝ ꯅꯣꯛꯇꯨꯅ ꯂꯩꯔꯤꯁꯦ ꯏꯆꯦ? ꯁꯦ ꯏꯆꯦ, ꯏꯃꯥꯒ ꯄꯥꯕꯒꯁꯦ ꯑꯝꯇ ꯀꯧꯋꯣ, ꯈꯨꯝꯂꯛꯑꯣ ꯍꯥꯏꯅ ꯑꯝꯇ ꯍꯥꯏꯌꯣ, ꯑꯝꯇ ꯀꯧꯋꯣ ꯏꯆꯦ꯫" ꯏꯕꯦꯝꯃ, ꯁꯅꯥꯃꯆꯥ, ꯀꯞꯀꯅꯨꯁꯦ, ꯀꯞꯀꯅꯨ꯫ ꯇꯣꯛꯑꯣꯁꯦ꯫ ꯅꯤꯉꯣꯟꯅꯅꯦ, ꯃꯄꯥꯝꯗ ꯂꯥꯛꯂꯒ ꯀꯞꯄꯁꯦ ꯐꯠꯇꯦ ꯍꯥꯏꯕꯅꯤ꯫ ꯑꯗꯨꯅ ꯀꯞꯀꯅꯨ, ꯏꯆꯦ꯫ ꯅꯪꯗꯤ ꯏꯃꯥꯒ ꯄꯥꯕꯒꯁꯦ ꯑꯝꯇ ꯀꯧꯔꯔꯣꯏꯗ꯭ꯔꯣ? ꯇꯨ, ꯌꯨꯝꯁꯤ ꯌꯦꯡꯉꯣ, ꯌꯨꯝꯁꯤ ꯌꯦꯡꯉꯣ, ꯏꯆꯦ, ꯏꯆꯤꯛ ꯆꯤꯛꯂꯤꯕꯁꯦ꯫ ꯌꯨꯝꯁꯤꯗ ꯂꯥꯛꯂꯕꯁꯨ ꯀꯅꯥꯅ ꯑꯩꯈꯣꯏꯕꯨ ꯍꯔꯥꯎ ꯍꯔꯥꯎ ꯀꯧꯕꯤꯒꯅꯤ? ꯆꯥꯎꯔꯕ ꯌꯨꯝ ꯑꯁꯤꯅ ꯑꯩꯈꯣꯏꯕꯨ ꯀꯔꯝꯕ ꯃꯇꯝꯗ ꯂꯥꯛꯀꯅꯤ ꯍꯥꯏꯅ ꯉꯥꯏꯕꯒꯤ ꯃꯍꯨꯠꯇ, ꯏꯃꯥꯒ ꯄꯥꯕꯒꯅ ꯑꯩꯈꯣꯏ ꯉꯥꯏꯔꯝꯕ ꯑꯣꯏꯔꯗꯤ ꯀꯌꯥ ꯅꯨꯡꯉꯥꯏꯒꯅꯤ, ꯏꯆꯦ꯫ ꯀꯩꯅꯣ, ꯑꯇꯣꯝꯕꯤ, ꯅꯪꯅ ꯍꯥꯏꯔꯤꯗꯨꯕꯣ? ꯌꯥꯔꯦꯁꯦ, ꯀꯞꯄꯅꯨ꯫ ꯏꯆꯦꯗꯁꯨ ꯅꯪꯅ ꯐꯥꯎꯔꯤꯕ ꯄꯨꯝꯅꯃꯛꯇꯣ ꯐꯥꯎꯔꯤꯕꯅꯦ꯫ ꯀꯞꯀꯅꯨ ꯅꯪꯕꯨ꯫ ꯑꯍꯟꯕꯤ ꯊꯣꯛꯂꯛꯇꯨꯅ, "ꯍꯩꯃꯥ, ꯀꯩꯗꯧꯔꯦ? ꯅꯆꯤꯟ ꯅꯅꯥꯎꯅ ꯁꯤꯗ ꯀꯞꯃꯤꯟꯅꯗꯨꯅ ꯂꯩꯔꯝꯃꯗꯤ? ꯁꯦ, ꯁꯦ, ꯀꯞꯀꯅꯨ, ꯀꯞꯀꯅꯨ꯫ ꯌꯥꯔꯦꯁꯤ, ꯌꯥꯔꯦꯁꯤ꯫ ꯏꯆꯦ ꯂꯩꯔꯤꯁꯤꯗꯤ ꯅꯈꯣꯏꯒꯤꯕꯣ꯫ ꯀꯞꯀꯅꯨ꯫ ꯀꯞꯄ ꯌꯥꯗꯦꯀꯣ ꯉꯁꯤꯗꯤ꯫ ꯁꯦ, ꯁꯦ, ꯂꯥꯛꯑꯣ꯫ ꯑꯩꯈꯣꯏꯁꯨꯅꯦ, ꯌꯨꯝ ꯌꯨꯝꯗ ꯍꯟꯅꯕ ꯇꯧꯔꯁꯤꯁꯦ꯫ ꯊꯦꯡꯈꯤꯅꯕꯅꯦ꯫ ꯂꯥꯛꯑꯣ, ꯂꯥꯛꯑꯣ꯫" ꯑꯁꯨꯝꯅ ꯑꯍꯟꯕꯤꯅ ꯃꯅꯥꯎ ꯑꯅꯤꯒꯤ ꯄꯨꯛꯅꯤꯡꯕꯨ ꯊꯦꯝꯖꯤꯟꯕꯤꯈꯤ꯫ ꯃꯇꯝꯗꯤ ꯑꯁꯨꯝ ꯑꯁꯨꯝ ꯍꯧꯈꯤ, ꯆꯍꯤ ꯑꯃꯗꯒꯤ ꯑꯅꯤ, ꯑꯅꯤꯗꯒꯤ ꯑꯍꯨꯝ꯫ ꯑꯁꯨꯝꯅ ꯆꯍꯤ 5 ꯍꯧꯖꯤꯟꯈꯤ꯫ ꯃꯇꯝ ꯑꯁꯤꯗꯗꯤ ꯃꯆꯤꯟ ꯃꯅꯥꯎ ꯑꯍꯨꯝꯃꯛ ꯃꯃꯥ ꯃꯄꯥ ꯀꯥꯏꯅꯕꯒꯤ ꯃꯩꯆꯥꯛ ꯑꯗꯨ ꯈꯔ ꯈꯔ ꯀꯥꯎꯔꯛꯈꯤ꯫ ꯃꯁꯤꯗꯁꯨ ꯅꯠꯇꯅ ꯃꯆꯤꯟ ꯃꯅꯥꯎꯒꯤ ꯅꯨꯡꯁꯤꯅꯕ ꯑꯗꯨꯁꯨ ꯈꯔ ꯈꯔ ꯂꯥꯞꯊꯣꯛꯅꯔꯛꯈꯤ꯫ ꯅꯣꯡꯃꯒꯤ ꯅꯨꯃꯤꯠꯅꯤ, ꯑꯍꯟꯕꯤ ꯃꯄꯥꯝꯗ ꯂꯥꯛꯂꯝꯃꯤ꯫ "ꯑꯁ, ꯌꯨꯝꯁꯤꯗꯤ ꯃꯤ ꯀꯅꯥꯁꯨ ꯆꯪꯗ꯭ꯔꯕꯅꯤꯅ ꯅꯥꯄꯤꯅꯁꯨ ꯄꯨꯡꯁꯣꯡ ꯁꯣꯡꯉꯤꯅꯦ ꯇꯧꯔꯤꯁꯤ꯫ ꯑꯩꯅ ꯌꯨꯝꯁꯤꯗ ꯇꯣꯏꯅ ꯇꯣꯏꯅ ꯂꯥꯛꯄꯁꯨ ꯉꯝꯗꯦ ꯇꯧꯔꯤꯁꯤ꯫ ꯌꯨꯝꯒꯤ ꯁꯣꯗꯨꯅ ꯀꯗꯥꯏꯗ ꯑꯃꯨꯛ ꯂꯩꯈ꯭ꯔꯖꯥꯠꯅꯣ? ꯑꯣ, ꯂꯩꯔꯦ, ꯂꯩꯔꯦ, ꯁꯤꯗ ꯂꯩꯔꯦ꯫ ꯃꯣꯠꯄꯅꯁꯨ ꯂꯣꯏꯔꯦ ꯇꯧꯔꯤꯁꯤ ꯌꯨꯝꯁꯤ꯫ ꯌꯨꯝꯁꯤ ꯑꯃꯨꯛꯇ ꯂꯝ ꯇꯨ ꯁꯤꯠ ꯁꯦꯡꯗꯣꯛꯄꯤꯔꯝꯒꯦ꯫" ꯑꯁꯨꯝꯅ ꯂꯝ ꯇꯨ ꯁꯤꯠ ꯁꯦꯡꯕ ꯂꯣꯏꯔꯒ ꯑꯍꯟꯕꯤ ꯃꯃꯥꯒꯤ ꯂꯩꯔꯤꯕ ꯎꯄꯨ ꯃꯆꯥ ꯑꯗꯨꯗ ꯐꯥꯛꯂꯝꯃꯤ꯫ "ꯑꯁ, ꯀꯔꯤ ꯀꯔꯤꯒ ꯌꯥꯎꯔꯤꯕꯖꯥꯠꯅꯣꯅꯦ ꯁꯤꯒꯤ ꯎꯄꯨꯁꯤꯕꯣ? ꯍꯩꯃꯥ, ꯂꯤꯛꯅꯤꯅꯦ ꯁꯤꯗꯤ꯫ ꯏꯃꯥꯒꯤ ꯂꯤꯛꯇꯨꯅꯤꯅꯦ, ꯑꯌꯨꯛ ꯅꯨꯡꯗꯥꯡ ꯁꯤꯟꯅꯕꯗꯣ꯫ ꯑꯇꯩꯗꯤ ꯂꯩꯇ꯭ꯔꯕ ꯖꯥꯠꯂꯥ? ꯑꯦ, ꯁꯅꯥꯁꯤ ꯌꯥꯎꯔꯤꯅꯦ ꯇꯧꯔꯤꯁꯤꯗꯤ꯫ ꯀꯥꯟꯅꯗꯦ, ꯐꯅ ꯑꯗꯨꯝ ꯐꯔꯦ꯫ ꯂꯤꯛꯁꯤ ꯄꯨꯗꯨꯅ ꯆꯠꯈ꯭ꯔꯒꯦ꯫ ꯌꯨꯝꯁꯤꯗ ꯁꯨꯝ ꯊꯝꯂꯒ ꯀꯩꯗꯧꯅꯤ? ꯏꯃꯥ ꯂꯥꯛꯑꯒ ꯁꯤꯗꯧꯁꯨ ꯂꯩꯇ꯭ꯔꯁꯤꯕꯨ꯫" ꯃꯊꯪꯒꯤ ꯅꯨꯃꯤꯠꯅꯤ꯫ ꯉꯁꯤꯁꯨ ꯑꯍꯟꯕꯤ ꯃꯌꯨꯝꯗ ꯂꯥꯛꯂꯝꯃꯤ꯫ "ꯉꯁꯤꯅ ꯀꯩ ꯄꯨꯁꯤꯒꯦ? ꯊꯤꯔꯨꯈꯤꯒꯦ꯫ ꯍꯩꯃꯥ, ꯀꯩꯅꯣ ꯁꯤꯗꯤ? ꯐꯤꯒꯦ ꯐꯅꯦꯛꯅꯦꯃꯤ, ꯔꯥꯅꯤ ꯐꯤꯁꯨ ꯌꯥꯎꯔꯤꯅꯦ ꯇꯧꯔꯤꯁꯤꯗꯤ꯫ ꯃꯁꯤ ꯍꯦꯛꯇ ꯄꯨꯔꯒꯦ꯫ ꯏꯋꯥꯅ ꯃꯔꯣꯜ ꯑꯃ ꯁꯦꯜ ꯄꯤꯌꯨ, ꯁꯦꯜ ꯄꯤꯌꯨ꯫ ꯏꯆꯥꯁꯨ ꯁꯦꯜ, ꯁꯦꯜꯗ ꯍꯥꯏ꯫ ꯁꯤ ꯍꯦꯛꯇ ꯀꯩꯊꯦꯜꯗ ꯌꯣꯟꯊꯣꯛꯎꯔꯒꯦ꯫ ꯀꯥꯟꯅꯗꯦ꯫ ꯐꯔꯦꯗ, ꯑꯩꯗꯤ ꯅꯍꯥꯟ ꯃꯈꯩꯕꯨ ꯈꯪꯗꯦ꯫ ꯑꯩꯈꯣꯏ ꯏꯃꯥꯅ ꯊꯝꯖꯤꯜꯂꯝꯃꯤ ꯃꯌꯥꯝꯁꯦ ꯐꯔꯦꯗ꯫ ꯍꯖꯤꯔꯥ ꯁꯨꯕ ꯆꯠꯂꯨꯗꯣꯏ ꯁꯔꯨꯛꯄꯨꯗꯤ ꯁꯤ ꯑꯗꯨꯝ ꯌꯣꯜꯂꯨꯈꯤꯒꯦꯗ꯫" ꯑꯍꯟꯕꯤ ꯑꯁꯤ ꯃꯆꯥ ꯃꯌꯥꯝ ꯊꯥꯛꯅꯕ ꯍꯣꯠꯅꯕꯗ ꯃꯥꯒꯤ ꯏꯃꯨꯡ ꯅꯣꯡꯃ ꯅꯣꯡꯃꯒꯤ ꯂꯥꯏꯔ ꯇꯥꯟꯕ ꯍꯥꯏꯕꯗꯨ ꯑꯣꯏꯔꯛꯂꯤꯕꯅꯤ꯫ ꯅꯨꯃꯤꯗꯥꯡꯒꯤ ꯃꯇꯝꯅꯤ꯫ ꯑꯍꯟꯕꯤꯒꯤ ꯅꯨꯄꯥ ꯕꯣꯀꯨꯜ ꯍꯤꯗꯥꯛ ꯉꯥꯎꯔꯒ ꯂꯥꯛꯏ꯫ "ꯂꯩꯀꯥꯏꯁꯤꯗ ꯑꯐꯥꯎꯕ ꯀꯅꯥ ꯀꯅꯥ ꯂꯩꯒꯦ? ꯑꯩꯅ ꯍꯤꯗꯥꯛ ꯊꯛꯅꯤꯡꯉꯦ ꯊꯛꯀꯅꯤ, ꯊꯛꯅꯤꯡꯗ꯭ꯔꯦ ꯇꯣꯛꯀꯅꯤ꯫ ꯑꯩꯒꯤ ꯑꯄꯥꯝꯕꯅꯤ꯫ ꯅꯣꯏꯒꯤ ꯅꯔꯜꯅ ꯊꯛꯄ꯭ꯔꯣ? ꯑꯩꯒꯤ ꯏꯔꯜꯅ ꯊꯛꯆꯕꯅꯦ꯫ ꯀꯨꯁꯤꯅꯦ, ꯀꯨꯁꯤ꯫ ꯑꯦ, ꯅꯣꯏ ꯀꯅꯥꯝ ꯅꯋꯥ ꯂꯧꯗꯦ꯫" "ꯀꯩꯅꯣ ꯑꯃꯨꯛ ꯇꯧꯔꯛꯏꯁꯤꯅ? ꯑꯁꯨꯝ ꯍꯥꯏꯅ ꯇꯧꯕꯤꯔꯅꯨ ꯍꯥꯏꯕꯁꯤ ꯌꯥꯕ ꯀꯧꯕ ꯂꯩꯇꯦꯕ꯫ ꯑꯣ, ꯀꯞꯆꯅꯤꯡꯉꯤꯗꯀꯣ ꯑꯩꯗꯤ꯫ ꯊꯕꯛ ꯑꯃꯇ ꯃꯥꯏꯄꯨꯅꯅ ꯇꯧ ꯍꯥꯏꯕꯁꯨ ꯍꯩꯇꯦ, ꯍꯩꯇꯦꯅ꯫ ꯅꯆꯥꯅ ꯃꯔꯤ ꯃꯉꯥ, ꯁꯤꯕꯨ ꯑꯩꯅ ꯂꯣꯏꯅ ꯊꯥꯛꯇꯅ ꯂꯩꯔꯣ ꯍꯥꯏꯔꯤꯕ꯭ꯔꯕ ꯅꯪꯕꯣ?" "ꯀꯔꯤ? ꯀꯔꯤ ꯊꯕꯛ ꯁꯨꯗꯣꯏꯕ ꯑꯩꯅ? ꯑꯩ ꯊꯕꯛ ꯁꯨꯕꯒ ꯑꯃꯠꯇ ꯍꯩꯇꯦ꯫ ꯀꯔꯕꯥꯔ ꯃꯆꯥ ꯑꯃ ꯇꯧꯕꯗꯁꯨ ꯃꯤꯅ ꯁꯦꯜ ꯍꯦꯛꯇ ꯍꯥꯠꯈꯤ꯫ ꯑꯋꯥꯕ ꯊꯕꯛ ꯁꯨꯕꯁꯨ ꯍꯩꯇꯦ꯫ ꯑꯩꯉꯣꯟꯗ ꯁꯦꯜ ꯄꯤꯌꯣ꯫ ꯀꯔꯕꯥꯔ ꯇꯧꯒꯦ ꯍꯥꯏꯕ ꯅꯠꯇ꯭ꯔꯣ? ꯁꯦꯜ, ꯁꯦꯜ ꯄꯤꯌꯣ, ꯁꯦꯜ꯫ ꯍꯣ, ꯑꯩꯕꯨ ꯀꯗꯥꯏꯗꯒꯤ ꯁꯦꯜꯅꯣ? ꯑꯩꯕꯨ ꯁꯦꯜ ꯄꯥꯝꯕꯤꯔꯣ? ꯁꯦꯜ, ꯁꯦꯜꯅ ꯍꯥꯏꯁꯤꯕꯣ? ꯍꯣ, ꯉꯝꯗ꯭ꯔꯦ, ꯉꯝꯗ꯭ꯔꯦꯕ ꯑꯩꯁꯨ꯫ ꯅꯆꯥ ꯃꯌꯥꯝꯁꯤꯕꯨ ꯍꯣꯠꯅꯒꯗ꯭ꯔꯥ? ꯃꯄꯥ ꯁꯨꯅꯤꯡꯗꯕ ꯅꯪꯁꯨ ꯌꯥꯎꯔꯤꯕꯅꯤꯗꯣ ꯁꯤꯗꯩꯁꯤꯗ꯫ ꯍꯣ, ꯅꯪꯁꯦ ꯁꯦꯜ ꯊꯣꯛꯅꯤ ꯍꯥꯏꯕ ꯈꯪꯕꯩꯅꯦ ꯑꯩꯅ ꯍꯥꯏꯔꯤꯁꯦ꯫ ꯅꯣꯏ ꯅꯄꯥꯝꯗ ꯑꯗꯨꯛ ꯆꯥꯎꯕ ꯏꯪꯈꯣꯜ ꯑꯃ ꯂꯩꯗꯨꯗꯤ, ꯑꯗꯨꯗꯒꯤ ꯅꯪꯒꯤ ꯁꯔꯨꯛꯇꯣ ꯌꯣꯟꯊꯣꯛꯂꯒ ꯀꯔꯤꯅꯣ ꯀꯔꯤꯅꯣ ꯍꯧꯗꯣꯛꯅꯕ ꯌꯥꯕ ꯊꯕꯛ ꯑꯃ ꯇꯧꯔꯁꯨ ꯌꯥꯏꯗꯅ꯫ ꯑꯗꯨꯗ ꯅꯆꯤꯟ ꯅꯅꯥꯎ ꯇꯥꯟꯅꯧ꯫ ꯀꯩꯗꯧꯗꯣꯏꯅꯣ ꯀꯅꯥꯁꯨ ꯂꯩꯇ꯭ꯔꯕ ꯌꯨꯝ ꯑꯗꯨ ꯁꯨꯝ ꯊꯝꯗꯅ? ꯍꯥ? ꯑꯗꯨꯏ ꯁꯔꯨꯛ ꯂꯩꯒꯦ ꯍꯥꯏꯅ ꯂꯥꯛꯄ ꯃꯤꯗ ꯌꯣꯟꯊꯣꯛꯈ꯭ꯔꯒ ꯑꯩꯈꯣꯏꯁꯨ ꯈꯔ ꯀꯥꯟꯅꯕ ꯌꯥꯏꯗꯅ, ꯍꯥꯏꯕꯗꯤ ꯍꯧꯗꯣꯛꯅꯅꯤꯗꯅ꯫ ꯀꯔꯤꯅꯣ? ꯍꯦꯛ ꯇꯧꯕꯒ ꯏꯪꯈꯣꯜ, ꯏꯪꯈꯣꯜ꯫ ꯏꯪꯈꯣꯜꯁꯤꯗ ꯑꯁꯨꯛ ꯌꯥꯝꯅ ꯃꯤꯇꯥꯕꯤꯔꯤꯕꯗꯨꯕꯨ ꯀꯔꯤꯒꯤꯅꯣ? ꯍꯦ! ꯃꯤꯇꯥꯕ ꯅꯠꯇꯦ, ꯂꯦꯝꯅ ꯃꯥꯡꯂ ꯂꯩꯕꯗꯣ ꯑꯗꯨꯗ ꯍꯥꯏꯕꯅꯤ꯫ ꯑꯁꯨꯝꯅ ꯃꯇꯩ ꯃꯅꯥꯎ ꯑꯁꯤ ꯈꯠꯅꯔꯝꯃꯤ꯫ ꯕꯣꯀꯨꯜꯅ ꯐꯅ ꯍꯥꯏꯔꯕꯁꯨ ꯑꯍꯟꯕꯤꯅ ꯏꯪꯈꯣꯜ ꯌꯣꯟꯕꯒꯤ ꯋꯥ ꯑꯁꯤꯃꯗꯤ ꯌꯥꯔꯝꯗꯦ꯫ ꯑꯗꯨꯕꯨ ꯑꯍꯟꯕꯤ ꯅꯨꯡꯇꯤꯒꯤ ꯃꯄꯥꯝꯗ ꯆꯠꯄꯗꯤ ꯂꯦꯞꯂꯝꯗꯦ꯫ ꯑꯁꯤꯅ ꯅꯣꯡꯃꯅ ꯄꯣꯠ ꯑꯃ ꯄꯨꯔꯛ, ꯅꯣꯡꯃꯅ ꯑꯃ ꯄꯨꯔꯛ ꯇꯧꯔꯛꯂꯝꯃꯤ꯫ ꯃꯁꯤꯅ ꯏꯃꯨꯡ ꯑꯁꯤꯗ ꯂꯩꯔꯝꯕ ꯃꯃꯜ ꯇꯥꯡꯕ ꯄꯣꯠ ꯈꯨꯗꯤꯡꯃꯛ ꯁꯨꯝ ꯑꯍꯟꯕꯤꯅ ꯌꯣꯟꯗꯨꯅ ꯆꯥꯔꯛꯂꯕꯅꯤꯅ ꯌꯨꯝ ꯑꯗꯣ ꯏꯍꯥꯡ ꯍꯥꯡꯂꯝꯃꯤ꯫ ꯏꯃꯨꯡ ꯑꯗꯨꯗ ꯄꯣꯠ ꯆꯩ ꯌꯥꯝꯅ ꯂꯩꯔꯛꯂꯝꯗꯦ꯫ ꯑꯍꯟꯕꯤ ꯇꯧꯔꯤꯕꯁꯤꯡ ꯑꯁꯤ ꯂꯤꯟꯊꯣꯏꯒ ꯁꯅꯥꯃꯆꯥꯒꯅꯗꯤ ꯈꯪꯗꯦ꯫ ꯃꯈꯣꯏ ꯃꯄꯥꯝꯗ ꯇꯣꯏꯅ ꯇꯣꯏꯅ ꯂꯥꯛꯇꯦ꯫ ꯑꯗꯨꯕꯨ ꯂꯤꯟꯊꯣꯏ ꯑꯃꯗꯤ ꯁꯅꯥꯃꯆꯥ ꯃꯄꯥꯝꯗ ꯆꯠꯇꯕ ꯀꯨꯏꯔꯦ ꯍꯥꯏꯗꯨꯅ ꯉꯁꯤꯗꯤ ꯃꯄꯥꯝ ꯂꯝꯗꯝꯗ ꯂꯥꯛꯂꯝꯃꯤ꯫ ꯃꯈꯣꯏ ꯑꯅꯤꯅ ꯏꯃꯨꯡꯗ ꯆꯪꯕ ꯃꯇꯝꯗ ꯑꯣꯏꯔꯝꯃꯤꯕ ꯐꯤꯕꯝ ꯑꯗꯨ ꯎꯕꯗ ꯌꯥꯝꯅ ꯉꯛꯂꯝꯃꯤ꯫ ꯁꯅꯥꯃꯆꯥꯅ, "ꯀꯩꯅꯣ ꯏꯆꯦ ꯌꯥꯏ, ꯌꯨꯝꯁꯤꯕꯣ? ꯀꯔꯤꯅꯣ ꯇꯧꯔꯝꯃꯤꯕ ꯏꯃꯨꯡꯁꯤꯕꯣ? ꯏꯍꯥꯡ ꯍꯥꯡꯉꯤꯁꯤꯕꯣ? ꯏꯃꯨꯡꯁꯤꯗ ꯂꯩꯕ ꯂꯩꯇꯦꯡꯒꯤ ꯑꯣꯏꯕ ꯄꯣꯠꯂꯝ ꯑꯝꯇꯁꯨ ꯂꯩꯔꯝꯗ꯭ꯔꯦ ꯇꯧꯔꯤꯁꯤꯗꯤ꯫ ꯀꯃꯥꯏ ꯇꯧꯔꯤꯅꯣ ꯁꯤꯕꯣ? ꯍꯨꯔꯥꯟꯕꯒ ꯆꯪꯉꯖꯥꯠꯂꯣ ꯌꯨꯝꯁꯦ?" "ꯈꯪꯗꯦꯅꯦ ꯑꯇꯣꯝꯕꯤ꯫ ꯑꯗꯨꯕꯨ ꯁꯨꯝ ꯌꯦꯡꯉꯨ, ꯍꯨꯔꯥꯟꯕꯅ ꯆꯪꯗꯨꯅ ꯍꯨꯕ ꯑꯣꯏꯔꯗꯤ ꯏꯃꯨꯡꯗ ꯄꯨꯡꯆꯥꯏ ꯆꯥꯏꯒꯗꯕꯅꯤ꯫ ꯑꯗꯨꯕꯨ ꯑꯗꯨꯁꯨ ꯇꯧꯗꯦ꯫ ꯌꯨꯝꯒꯤ ꯁꯣꯁꯨ ꯐꯛꯀꯥꯏꯔꯝꯗꯦ꯫ ꯌꯨꯝꯁꯤꯗ ꯀꯅꯥꯝꯇ ꯆꯪꯕꯁꯨ ꯅꯠꯇꯦ꯫ ꯁꯤꯕꯨ ꯀꯃꯥꯏ ꯇꯧꯔꯤꯖꯥꯠꯅꯣ?" "ꯏꯆꯦ ꯌꯥꯏ, ꯁꯤꯕꯨ ꯃꯤꯅ ꯚꯨꯠ ꯊꯥꯖꯤꯜꯂꯒ ꯍꯨꯔꯥꯜꯍꯜꯂꯤ ꯖꯥꯠꯂꯥ ꯍꯥꯏꯕ? ꯈꯪꯗꯦꯅꯦꯍꯦ꯫ ꯑꯦ, ꯑꯇꯣꯝꯕꯤ, ꯁꯤꯗ ꯂꯥꯛꯑꯣ꯫ ꯎꯄꯨꯁꯤ ꯌꯦꯡꯉꯣ, ꯌꯦꯡꯉꯣ꯫ ꯁꯤꯗ ꯂꯩꯍꯧꯕ ꯏꯃꯥꯒꯤ ꯐꯤ ꯃꯌꯥꯝꯗꯣ ꯑꯝꯇ ꯂꯩꯔꯝꯗ꯭ꯔꯦ꯫ ꯑꯩꯅ ꯅꯍꯥꯟꯃꯨꯛ ꯆꯠꯄꯗ ꯏꯃꯥꯒꯤ ꯔꯥꯅꯤ ꯐꯤ, ꯐꯤꯒꯦ ꯐꯅꯦꯛꯀ ꯂꯩꯍꯧꯕꯅꯦ꯫ ꯑꯁ, ꯁꯤꯗꯤ ꯍꯨꯔꯥꯟꯕ ꯑꯃ ꯁꯣꯏꯗꯅ ꯆꯪꯂꯝꯕ ꯇꯥꯔꯦ, ꯏꯕꯦꯝꯃ꯫ ꯏꯆꯦ, ꯁꯤꯗꯤ ꯑꯩꯈꯣꯏ ꯆꯦꯆꯧꯕꯤꯗ ꯍꯥꯏꯍꯧꯕꯅ ꯐꯗꯧꯕ ꯃꯥꯜꯂꯦ꯫ ꯁꯤꯗꯤ ꯄꯨꯔꯥ ꯃꯑꯣꯡ ꯑꯃꯅꯦ꯫ ꯍꯣꯏ, ꯂꯥꯛꯑꯣ, ꯌꯨꯝꯁꯦ ꯁꯣ ꯂꯣꯟꯁꯤꯜꯂꯝꯃꯒ ꯏꯆꯦꯒꯤ ꯃꯅꯥꯛꯇ ꯆꯠꯂꯨꯁꯤ ꯂꯥꯛꯑꯣ꯫ ꯍꯣꯏ, ꯏꯆꯦ꯫ ꯅꯨꯄꯤ ꯑꯅꯤꯗꯣ ꯃꯆꯦ ꯑꯍꯟꯕꯤꯒꯤ ꯃꯅꯥꯛꯇ ꯂꯥꯛꯏ꯫ ꯑꯍꯟꯕꯤꯁꯨ ꯃꯄꯥꯟꯗ ꯐꯝꯗꯨꯅ ꯐꯅꯦꯛ ꯂꯣꯟꯗꯨꯅ ꯂꯩꯔꯝꯃꯤ꯫ ꯏꯆꯦ, ꯏꯆꯦ, ꯐꯅꯦꯛ ꯂꯣꯜꯂꯤꯔꯣ? ꯍꯩꯃꯥ, ꯅꯈꯣꯏ ꯂꯥꯛꯏꯔꯣ? ꯂꯥꯛꯑꯣ, ꯐꯝꯃꯨ ꯂꯥꯛꯑꯣ꯫ ꯀꯩ ꯂꯩꯔꯒꯦ ꯅꯈꯣꯏ ꯑꯅꯤꯅ ꯁꯤꯗ ꯂꯥꯛꯏꯁꯤꯕꯣ, ꯏꯊꯥ ꯍꯦꯛ ꯊꯥꯖꯗꯅ? ꯃꯅꯥꯎꯄꯤ ꯑꯅꯤꯅ ꯌꯨꯝꯗꯨꯗ ꯑꯣꯏꯍꯧꯔꯤꯕ ꯐꯤꯕꯝ ꯑꯗꯨ ꯇꯝꯂꯝꯃꯤ꯫ ꯃꯇꯝ ꯑꯗꯨꯗ ꯏꯀꯥꯛ ꯇꯧꯗꯨꯅ ꯈꯨꯝꯂꯛꯏ꯫ ꯈꯪꯗꯦꯅꯦ, ꯍꯨꯔꯥꯟꯕꯅ ꯍꯨꯔꯤ ꯑꯣꯏꯔꯝꯅꯤ, ꯈꯪꯗꯦꯅꯦ ꯑꯩꯁꯨ꯫ ꯇꯨꯃꯤꯟꯅ ꯈꯜꯂꯤ꯫ ꯀꯔꯤ ꯈꯨꯝꯗꯣꯏꯅꯣꯕ ꯇꯧꯔꯤꯁꯤꯕꯨ ꯑꯩꯕꯨ? ꯑꯩꯅ ꯄꯣꯠꯁꯤꯡꯗꯣ ꯂꯧꯋꯦ ꯈꯪꯉꯗꯤ ꯁꯥ ꯂꯥꯟ ꯁꯥꯔꯅꯦꯕ꯫ ꯁꯅꯥꯝꯆꯥꯅ, "ꯏꯆꯦ, ꯏꯆꯦ ꯆꯧꯕꯤ, ꯀꯩꯗꯧꯔꯒꯦ ꯃꯪꯉꯤꯗꯨꯅ?" "ꯀꯩꯁꯨ ꯇꯧꯗꯦꯗ꯫ ꯑꯗꯣ ꯌꯨꯝꯗꯨꯅ ꯌꯨꯝ ꯑꯣꯏꯔꯦ, ꯑꯩꯁꯦ ꯅꯣꯏꯗ ꯀꯩꯅꯣꯝꯃ ꯁꯨꯝ ꯍꯥꯏꯅꯤꯡꯕꯅꯤꯅꯦ꯫" ꯂꯤꯟꯊꯣꯏꯅ, "ꯀꯩꯅꯣ ꯏꯆꯦ, ꯍꯥꯏꯔꯛꯑꯣ꯫" "ꯁꯨꯃꯥꯏ ꯇꯧꯕꯅꯤꯅꯦ, ꯏꯆꯦꯁꯦ ꯌꯥꯝꯅ ꯋꯥꯔꯕ꯫ ꯅꯇꯩ ꯌꯨ ꯉꯥꯎꯕꯒꯤ ꯁꯦꯜꯕꯨ ꯍꯨꯟꯒꯗ꯭ꯔꯥ, ꯑꯉꯥꯡꯁꯤꯡꯁꯤꯕꯨ ꯃꯕꯨꯛ ꯊꯟꯅꯕ ꯊꯥꯛꯀꯗ꯭ꯔꯥ ꯈꯪꯗ꯭ꯔꯦ ꯇꯧꯗꯣꯏꯁꯦ꯫" "ꯏꯆꯦ, ꯀꯩꯅꯣ ꯍꯥꯏꯅꯤꯡꯉꯤꯗꯣ ꯑꯗꯨꯝ ꯍꯥꯏꯌꯣ꯫" "ꯀꯔꯤꯁꯨ ꯅꯠꯇꯦꯗ꯫ ꯑꯩꯈꯣꯏꯒꯤ ꯌꯨꯝ ꯏꯪꯈꯣꯜꯗꯣ ꯌꯣꯟꯊꯣꯛꯑꯁꯤ꯫ ꯅꯈꯣꯏꯅ ꯂꯥꯛꯇꯨꯅ ꯂꯩꯕꯁꯨ ꯉꯝꯗꯦ, ꯑꯩꯅ ꯂꯩꯕꯁꯨ ꯌꯥꯗꯦ꯫ ꯑꯗꯨꯅ ꯌꯣꯟꯊꯣꯛꯈꯤꯅꯕ ꯇꯧꯁꯤ ꯌꯨꯝꯗꯣ꯫ ꯑꯩꯁꯨ ꯀꯩꯅꯣ ꯀꯩꯅꯣ ꯈꯔ ꯇꯧꯒꯦ, ꯑꯗꯨꯅ ꯌꯨꯝ ꯏꯪꯈꯣꯜꯗꯣ ꯌꯣꯟꯊꯣꯛꯈ꯭ꯔꯁꯤ꯫" ꯂꯤꯟꯊꯣꯏꯅ, "ꯍꯦꯔꯥ ꯏꯆꯦ, ꯑꯗꯨꯗꯤ ꯇꯧꯒꯨꯝꯁꯤꯗ꯫ ꯏꯄꯥ ꯏꯃꯥꯅ ꯊꯝꯕꯤꯔꯝꯕ ꯌꯨꯝ ꯏꯪꯈꯣꯜꯗꯨꯅ ꯏꯃꯥ ꯏꯄꯥꯅꯤ ꯈꯟꯗꯨꯅ ꯑꯗꯨꯝ ꯊꯝꯁꯦ꯫ ꯌꯣꯟꯊꯣꯛꯄꯗꯨꯗꯤ ꯑꯩꯒꯤ ꯃꯣꯠꯇꯗꯤ ꯄꯥꯝꯖꯗꯦ꯫" ꯁꯅꯥꯃꯆꯥꯅ, "ꯑꯁꯦꯡꯕꯅꯤ ꯏꯆꯦ ꯆꯧꯕꯤ, ꯏꯪꯈꯣꯜ ꯌꯣꯟꯕ ꯍꯥꯏꯕꯗꯨꯗꯤ ꯇꯧꯒꯨꯝꯁꯦ꯫ ꯏꯆꯦꯒꯤ ꯑꯋꯥꯠꯄꯗꯣ ꯀꯩꯅꯣ ꯀꯩꯅꯣ ꯍꯥꯏꯕꯗꯣ ꯑꯩꯈꯣꯏ ꯃꯁꯦꯟ ꯇꯥꯟꯅꯁꯦ꯫" ꯑꯍꯟꯕꯤ ꯐꯤꯡꯒꯠꯂꯛꯇꯨꯅ, "ꯀꯔꯤꯅꯣ ꯅꯈꯣꯏꯅ ꯅꯨꯡꯉꯥꯏ ꯌꯥꯏꯐꯕꯗ ꯅꯌꯨꯝ ꯄꯥꯜꯂꯦꯅ ꯑꯩꯁꯦ ꯈꯔ ꯂꯥꯏꯔꯦꯅ ꯎꯁꯤꯠꯇ꯭ꯔꯤꯔꯣ ꯍꯥ? ꯅꯣꯡꯃꯇ ꯌꯨꯝꯁꯤꯗ ꯂꯥꯛꯇꯨꯅ ꯀꯩ ꯋꯥꯠꯂꯤ ꯀꯩꯗꯧꯔꯤ ꯍꯥꯏꯕꯗꯤ ꯍꯪꯂꯕ꯭ꯔꯣ? ꯑꯗꯨꯒ ꯍꯧꯖꯤꯛꯇ ꯏꯪꯈꯣꯜ ꯌꯣꯟꯊꯣꯛꯈ꯭ꯔꯁꯤ ꯍꯥꯏꯕꯗ ꯌꯥꯗ꯭ꯔꯤꯅꯤ ꯅꯣꯏ?" ꯂꯤꯟꯊꯣꯏꯅ, "ꯀꯩꯅꯣꯗ ꯏꯆꯦ, ꯌꯨꯝ ꯏꯪꯈꯣꯜꯗꯣ ꯌꯣꯟꯊꯣꯛꯀꯨꯝꯁꯤ ꯍꯥꯏꯕꯁꯤꯗ ꯏꯆꯦꯅ ꯑꯗꯨꯛ ꯌꯥꯝꯅ ꯁꯥꯎꯔꯤꯗꯨꯕꯨ ꯀꯩꯒꯤꯅꯣ? ꯃꯁꯤꯗ ꯁꯥꯎꯅꯤꯡꯉꯥꯏ ꯀꯔꯤ ꯂꯩꯒꯦ, ꯏꯆꯦ? ꯑꯇꯩ ꯑꯇꯩ ꯈꯪꯗꯦ, ꯑꯩꯗꯤ ꯌꯨꯝ ꯏꯪꯈꯣꯜꯗꯣ ꯁꯣꯏꯗꯅ ꯌꯣꯜꯂꯅꯤ꯫ ꯀꯔꯤꯅꯣꯗ, ꯏꯆꯦ? ꯌꯨꯝꯗꯣ ꯌꯣꯟꯕ ꯁꯨꯡꯌꯥ ꯌꯥꯔꯣꯏꯀꯣ꯫ ꯑꯩꯅ ꯌꯣꯟꯅꯤ ꯍꯥꯏꯔꯕꯗꯤ ꯅꯪꯅ ꯀꯩꯗꯧꯗꯣꯏꯕ? ꯌꯨꯝꯗꯣ ꯑꯩꯒꯤ ꯌꯨꯝꯅꯤ꯫ ꯀꯅꯥꯁꯨ ꯂꯩꯇ꯭ꯔꯕ ꯌꯨꯝ ꯏꯪꯈꯣꯜꯗꯣ ꯊꯝꯃꯨꯗꯅ ꯀꯩꯗꯧꯗꯣꯏꯅꯣ? ꯌꯨꯝꯗꯣ ꯑꯩꯈꯣꯏꯒꯤꯗꯤ ꯁꯔꯨꯛ ꯌꯥꯎꯗꯕ꯭ꯔꯣ, ꯏꯆꯦ? ꯏꯆꯦꯅ ꯍꯦꯛꯇ ꯀꯨꯁꯤ ꯔꯥꯁꯤ ꯇꯧꯕ ꯌꯥꯕ꯭ꯔꯣ? ꯑꯩꯅ ꯁꯨꯡꯌꯥ ꯍꯦꯛ ꯌꯥꯔꯣꯏ꯫ ꯍꯌꯦꯡ ꯑꯩꯈꯣꯏꯅ ꯍꯣ ꯍꯥ ꯍꯥꯏꯕ ꯃꯇꯝ ꯀꯗꯥꯏꯗ ꯂꯩꯗꯧꯔꯤꯒꯦ? ꯏꯆꯦꯅ ꯑꯍꯜ ꯑꯃ ꯑꯣꯏꯔꯒ ꯒ꯭ꯌꯥꯟ ꯑꯗꯨꯛ ꯌꯥꯝꯅ ꯌꯥꯎꯗ꯭ꯔꯤꯗꯨ ꯀꯩꯒꯤꯅꯣ? ꯐꯔꯦ, ꯑꯩꯗꯤ ꯌꯣꯜꯂꯅꯤ꯫ ꯏꯪꯅ ꯇꯞꯅ ꯉꯥꯡꯕꯁꯤ ꯌꯥꯗ꯭ꯔꯕꯅꯤꯅ ꯈꯟꯅꯔꯛꯄ ꯍꯥꯏꯕꯁꯦ ꯃꯁꯥꯅ ꯇꯥꯕꯅꯤ꯫ ꯍꯣ, ꯑꯩꯈꯣꯏꯗꯤ ꯂꯥꯏꯔꯕꯤꯅꯤ꯫ ꯑꯗꯨꯅ ꯉꯝꯅ ꯉꯝꯅꯕ ꯀꯔꯤ ꯎꯄꯥꯏ ꯂꯩ ꯍꯥꯏꯕꯗꯣ ꯊꯤꯔꯛꯂꯤꯕ꯫ ꯅꯪꯒꯨꯝꯕ ꯅꯋꯥ ꯅꯄꯨꯔꯣꯏꯕꯅ ꯋꯥꯠꯇ ꯄꯥꯗꯅ ꯊꯝꯕꯤꯕ ꯅꯠꯇꯤꯌꯦ ꯑꯩꯈꯣꯏꯗꯤ꯫ ꯑꯗꯨ ꯑꯣꯏꯔꯗꯤ ꯏꯆꯦ, ꯏꯆꯦ ꯑꯣꯏꯔꯁꯨ ꯐꯨꯍꯩꯗꯤ ꯂꯩꯇꯕꯅꯤꯗ꯫ ꯅꯁꯝꯁꯦ ꯍꯦꯛꯇ ꯂꯥꯝꯃꯒ ꯐꯣꯏꯒꯦꯗ ꯍꯦ ꯑꯗꯨ ꯑꯣꯏꯔꯗꯤ꯫ ꯑꯌꯣ, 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 ꯏꯃꯥ, ꯑꯌꯣ, ꯏꯃꯥ, ꯑꯌꯣ, ꯏꯃꯥ꯫ ꯍꯥꯏ, ꯅꯪꯒꯨꯝꯕ ꯑꯉꯥꯡ ꯑꯃꯅꯁꯨ ꯑꯩꯉꯣꯟꯗꯒ ꯈꯨꯠꯀ ꯊꯥꯗꯅꯒ, ꯅꯪꯁꯨ ꯅꯪ ꯈꯪꯂꯕ꯭ꯔꯥ ꯅꯪ? ꯅꯁꯝꯁꯦ ꯅꯔꯨ ꯀꯣꯛꯈ ꯃꯈꯩ ꯐꯣꯏꯔꯛꯀꯦ ꯅꯪ, ꯅꯪ ꯈꯪꯉꯕ꯭ꯔꯥ ꯅꯪ? ꯆꯨꯝꯅ ꯁꯨꯝ ꯈꯠꯅꯔꯝꯕꯗꯒꯤ ꯈꯨꯠ ꯌꯥꯎꯅꯔꯛꯏ꯫ ꯃꯁꯝ ꯃꯁꯝ ꯑꯅꯤꯗꯨ ꯍꯦꯛꯇ ꯂꯥꯝꯅꯔꯛꯏ꯫ ꯁꯅꯥꯃꯆꯥꯅ, "ꯏꯆꯦ ꯆꯧꯕꯤ, ꯆꯦ ꯌꯥꯏ, ꯌꯥꯔꯤꯕ ꯇꯣꯛꯑꯣ, ꯈꯠꯅꯔꯅꯣꯕ꯫ ꯂꯩꯀꯥꯏꯒꯤ ꯃꯤꯁꯤꯡꯁꯦ ꯃꯉꯛ ꯊꯥꯡꯒꯠ ꯊꯥꯡꯒꯠꯇꯅ ꯌꯦꯡꯉꯦꯕ꯫ ꯁꯦ ꯇꯣꯛꯑꯣꯕ꯫ ꯇꯣꯛꯑꯣ ꯌꯥꯔꯦ ꯍꯥꯏꯕꯅꯦ꯫ ꯏꯆꯦ, ꯇꯣꯛꯑꯣ ꯃꯤ ꯅꯣꯏꯕꯨ ꯏꯆꯦ꯫" ꯅꯨꯃꯤꯠ ꯑꯁꯤꯗꯒꯤ ꯂꯤꯟꯊꯣꯏꯒ ꯑꯍꯟꯕꯤꯒ ꯌꯥꯝꯅ ꯁꯥꯊꯤꯅ ꯈꯠꯅꯈꯤ꯫ ꯑꯁꯤꯗꯒꯤ ꯑꯍꯟꯕꯤ ꯁꯥꯎꯅꯤꯡꯗꯨꯅ ꯌꯨꯝ ꯏꯪꯈꯣꯜ ꯑꯗꯨ ꯌꯣꯟꯊꯣꯛꯂꯒꯦ ꯍꯥꯏꯅ ꯈꯟꯈꯤ꯫ ꯑꯗꯨꯅ ꯃꯥꯒꯤ ꯅꯨꯄꯥ ꯕꯣꯀꯨꯜꯒ ꯇꯥꯟꯅꯗꯨꯅ ꯌꯨꯝ ꯏꯪꯈꯣꯜ ꯂꯩꯅꯕ ꯃꯤ ꯊꯤꯗꯨꯅ ꯌꯨꯝ ꯑꯗꯨ ꯌꯣꯟꯅꯕ ꯍꯣꯠꯅꯔꯝꯃꯤ꯫ ꯏꯪꯈꯣꯜ ꯑꯗꯨꯁꯨ ꯂꯩꯒꯦ ꯍꯥꯏꯕ ꯃꯤ ꯊꯣꯛꯇꯨꯅ ꯌꯨꯝ ꯏꯪꯈꯣꯜ ꯑꯗꯨ ꯌꯣꯟꯅꯕꯒꯤꯗꯃꯛꯇ ꯋꯥ ꯄꯨꯝꯕ ꯂꯣꯏꯁꯤꯜꯂꯝꯃꯤ꯫ ꯃꯇꯝ ꯑꯁꯤꯗ ꯂꯤꯟꯊꯣꯏ ꯁꯥꯎꯅ ꯑꯍꯟꯕꯤꯒꯤ ꯌꯨꯝꯗ ꯂꯥꯛꯏ꯫ "ꯏꯆꯦ! ꯏꯆꯦ! ꯃꯄꯥꯟꯗ ꯊꯣꯛꯂꯛꯑꯣ, ꯋꯥꯔꯤ ꯆꯞ ꯆꯥꯕꯤ ꯑꯃ ꯁꯥꯟꯅꯁꯤ꯫ ꯍꯣ ꯏꯆꯦ!" "ꯀꯔꯤ? ꯃꯤꯒꯤ ꯃꯌꯨꯝ ꯂꯥꯛꯂꯒ ꯎꯔꯥꯎ ꯊꯔꯥꯎꯗꯅꯒ ꯇꯧꯔꯤꯁꯤꯕꯨ ꯀꯔꯤꯅꯣ? ꯏꯅꯥꯎꯗꯤ ꯂꯥꯎ ꯈꯣꯡꯕꯁꯤ ꯑꯣꯟꯊꯣꯛꯅ ꯍꯩꯔꯦꯗ꯫ ꯏꯆꯦ, ꯀꯩꯅꯣ ꯏꯆꯦꯅ ꯇꯧꯔꯤꯁꯦ? ꯑꯩꯅ ꯌꯨꯝ ꯏꯪꯈꯣꯜꯗꯣ ꯌꯣꯟꯕ ꯌꯥꯔꯣꯏ ꯍꯥꯏꯅ ꯀꯌꯥ ꯑꯃ ꯏꯆꯦꯗ ꯍꯥꯏꯈ꯭ꯔꯕ ꯅꯠꯇ꯭ꯔꯣ? ꯏꯆꯦꯅ ꯇꯥꯕ ꯀꯧꯕ ꯂꯩꯇ꯭ꯔꯤꯁꯤ ꯀꯩꯒꯤꯅꯣ?" "ꯏꯕꯦꯝꯃ ꯏꯅꯥꯛ ꯈꯨꯟꯕꯤ, ꯅꯆꯦꯗꯤꯅꯦ, ꯂꯥꯏꯔꯕꯤ ꯑꯣꯏꯔꯨꯕꯅꯤꯅ ꯏꯪꯈꯣꯜꯗꯣ ꯌꯣꯟꯗꯕ ꯌꯥꯗ꯭ꯔꯦ꯫ ꯑꯩꯅꯁꯨ ꯀꯣꯛꯍꯟ ꯂꯥꯏꯍꯟꯅꯤ꯫ ꯑꯗꯨꯅ ꯏꯪꯈꯣꯜ ꯁꯔꯨꯛꯁꯨ ꯑꯩꯅ ꯍꯦꯟꯅ ꯐꯪꯒꯗꯕꯅꯤ꯫ ꯑꯗꯨꯅ ꯑꯩꯅ ꯏꯁꯥꯒꯤ ꯏꯔꯟ ꯌꯣꯟꯊꯣꯛꯆꯕ꯫ ꯀꯅꯥꯅ ꯌꯥꯅꯤꯡꯏ ꯌꯥꯅꯤꯡꯗꯦ ꯍꯥꯏꯕꯒꯤ ꯑꯌꯥꯕ ꯀꯔꯤꯒꯤ ꯂꯧꯗꯧꯔꯤꯕꯅꯣ? ꯑꯩꯒꯤ ꯀꯨꯁꯤꯅꯤ ꯀꯨꯁꯤ꯫ ꯏꯃꯥꯒꯤ ꯏꯄꯥꯒꯤ ꯁꯦꯕꯥꯁꯨ ꯑꯩꯅꯗ ꯑꯌꯥꯝꯕ ꯇꯧꯈꯤꯕꯅꯤ꯫ ꯅꯈꯣꯏꯗꯤ ꯑꯉꯥꯡꯅꯤ ꯍꯥꯏꯗꯅ ꯇꯧꯁꯤꯟꯅꯗꯅ ꯃꯇꯝꯗꯨꯗ ꯂꯩꯈꯤꯕ ꯅꯠꯇ꯭ꯔꯣ? ꯐꯔꯦ, ꯏꯆꯦꯅ ꯇꯉꯥꯏꯃꯛ ꯐꯗꯅ ꯌꯣꯟꯗꯕ ꯌꯥꯗ꯭ꯔꯦ ꯍꯥꯏꯔꯕꯅꯤꯅ ꯌꯣꯜꯂꯣ꯫ ꯑꯗꯨꯒꯅꯦ, ꯅꯪꯅ ꯑꯇꯩ ꯑꯇꯩ ꯌꯣꯜꯂꯕꯁꯨ ꯏꯃꯥ ꯏꯄꯥꯒꯤ ꯑꯁꯦꯡꯕ ꯃꯔꯟꯅ ꯁꯥꯔꯝꯕ ꯌꯨꯝꯖꯥꯎ ꯑꯗꯨꯗꯤ ꯌꯣꯟꯕ ꯌꯥꯔꯣꯏ꯫ ꯃꯇꯨ ꯅꯥꯝꯃ ꯐꯥꯎꯕ ꯁꯣꯛꯄ ꯌꯥꯔꯣꯏ꯫ ꯑꯗꯨ ꯍꯦꯛ ꯁꯣꯛꯂꯝꯃꯕ, ꯂꯤꯟꯊꯣꯏꯕꯨ ꯐꯠꯇꯦ ꯍꯥꯏꯒꯅꯨ꯫ ꯑꯗꯨꯝꯅ ꯍꯦꯛ ꯇꯥꯔꯕꯗꯤꯅꯦ, ꯉꯁꯤ ꯂꯩꯅꯔꯤꯕ ꯏꯆꯤꯜ ꯏꯅꯥꯎꯒꯤ ꯃꯔꯤꯁꯦ ꯁꯣꯏꯗꯅ ꯅꯣꯡꯃ ꯅꯠꯇ꯭ꯔꯒ ꯅꯣꯡꯃꯗꯤ ꯇꯠꯅꯔꯛꯄ ꯌꯥꯏ, ꯏꯆꯦ꯫ ꯍꯣ, ꯏꯕꯦꯝꯃ, ꯇꯠꯅꯔꯁꯦ, ꯇꯠꯅꯔꯁꯦ꯫ ꯅꯨꯃꯤꯠ ꯑꯁꯤꯗꯁꯨ ꯂꯤꯟꯊꯣꯏꯒ ꯑꯍꯟꯕꯤꯒ ꯌꯥꯝ ꯊꯤꯅ ꯑꯃꯨꯛ ꯈꯠꯅꯔꯝꯃꯤ꯫ ꯑꯁꯤꯒꯤ ꯃꯇꯨꯡ ꯁꯅꯥꯃꯆꯥꯁꯨ ꯑꯍꯟꯕꯤꯒꯤ ꯃꯅꯥꯛꯇ ꯂꯥꯛꯇꯨꯅ ꯍꯥꯏꯔꯝꯃꯤ, "ꯏꯪꯈꯣꯜ ꯑꯗꯨ ꯌꯣꯜꯂꯕꯁꯨ ꯌꯨꯝꯐꯝ ꯑꯗꯨꯗꯤ ꯌꯣꯟꯕꯤꯒꯅꯨ, ꯃꯃꯥ ꯃꯄꯥꯒꯤ ꯂꯦꯡꯗ꯭ꯔꯕ ꯈꯨꯕꯝ ꯑꯣꯏꯅ ꯊꯝꯕꯤꯌꯨ" ꯍꯥꯏꯅ ꯍꯥꯏꯖꯔꯝꯃꯤ꯫ ꯃꯁꯤꯗ ꯑꯍꯟꯕꯤ ꯃꯥꯁꯨ ꯃꯃꯥ ꯃꯄꯥꯗꯤ ꯅꯨꯡꯁꯤꯕ ꯀꯧꯕꯅꯤꯅ ꯏꯪꯈꯣꯜꯗꯨ ꯃꯤꯉꯣꯟꯗ ꯌꯣꯟꯊꯣꯛꯈ꯭ꯔꯁꯨ ꯌꯨꯝꯐꯝ ꯑꯗꯨꯗꯤ ꯌꯣꯟꯗꯅ ꯊꯝꯂꯝꯃꯤ꯫ ꯃꯁꯤꯗꯒꯤ ꯐꯪꯂꯛꯄ ꯁꯦꯜ ꯄꯨꯝꯅꯃꯛ ꯑꯍꯟꯕꯤꯅ ꯂꯧꯈꯤ꯫ ꯁꯦꯜꯁꯤꯡꯗꯨꯅ ꯀꯔꯕꯥꯔ ꯀꯌꯥ ꯇꯧꯗꯨꯅ ꯆꯥꯎꯊꯣꯛꯅꯕ ꯍꯥꯏꯕꯗꯨ ꯑꯣꯏꯈꯤ꯫ ꯃꯇꯝꯅ ꯁꯨꯝ ꯍꯧꯈꯤꯕꯅ ꯆꯍꯤ 10, 11 ꯍꯧꯈꯤ꯫ ꯃꯇꯝ ꯑꯁꯤꯗꯗꯤ ꯃꯆꯤꯟ ꯃꯅꯥꯎꯒꯤ ꯑꯣꯏꯕ ꯃꯔꯤ ꯑꯗꯨꯗꯤ ꯑꯁꯨꯝ ꯑꯁꯨꯝ ꯂꯥꯞꯅꯗꯨꯅ ꯂꯩꯅꯈꯤ꯫ ꯃꯇꯝ ꯑꯁꯤꯗꯒꯤ ꯑꯍꯟꯕꯤꯒꯤ ꯄꯨꯟꯁꯤꯗ ꯃꯥꯅ ꯑꯄꯥꯝ ꯑꯄꯥꯝꯕ ꯁꯅꯥ ꯂꯨꯄꯥ ꯀꯌꯥ ꯂꯩꯁꯤꯟꯗꯨꯅ ꯊꯝꯂꯝꯃꯤ꯫ ꯃꯍꯥꯔꯥꯅꯤ ꯑꯃꯒꯨꯝꯅ ꯌꯥꯝꯅ ꯅꯨꯡꯉꯥꯏꯅ ꯂꯩꯔꯝꯃꯤ꯫ ꯑꯗꯨꯕꯨ ꯑꯍꯟꯕꯤꯁꯨ ꯉꯁꯤꯗꯤ ꯃꯆꯥ ꯃꯃꯧ ꯂꯥꯛꯇꯨꯅꯁꯨ ꯂꯩꯔꯝꯃꯤ꯫ ꯂꯥꯛꯂꯤꯕ ꯃꯧ ꯑꯗꯨꯒ ꯑꯍꯟꯕꯤꯒ ꯋꯥꯈꯜ ꯌꯥꯝꯅ ꯆꯥꯟꯅꯔꯝꯗꯦ꯫ ꯑꯗꯨꯅ ꯇꯠꯇꯅ ꯏꯃꯨꯡꯗ ꯈꯠꯅꯕ ꯆꯩꯅꯕ ꯊꯣꯛꯂꯝꯃꯤ꯫ ꯃꯁꯤꯗ ꯑꯍꯟꯕꯤꯅ ꯃꯆꯥꯅꯨꯄꯥꯗ ꯄꯥꯎ ꯇꯝꯂꯁꯨ ꯀꯌꯥ ꯇꯥꯕꯤꯔꯝꯗꯦ꯫ ꯃꯥꯒꯤ ꯅꯨꯄꯤꯅ ꯍꯥꯏꯕ ꯋꯥ ꯑꯗꯨꯗꯃꯛ ꯏꯟꯈꯤ꯫ ꯑꯁꯤꯗꯒꯤ ꯁꯥꯎꯗꯨꯅ ꯑꯍꯟꯕꯤ ꯃꯄꯥꯝ ꯂꯝꯗꯝꯗ ꯂꯥꯛꯈꯤ꯫ ꯃꯃꯥ ꯃꯄꯥꯅ ꯁꯥꯔꯤꯕ ꯌꯨꯝ ꯑꯗꯨꯗ ꯅꯣꯡꯃ ꯅꯤꯅꯤ ꯂꯩꯕ ꯃꯇꯝꯗꯗꯤ ꯀꯔꯤꯁꯨ ꯊꯣꯏꯅ ꯈꯜꯂꯝꯗꯦ꯫ ꯑꯗꯨꯕꯨ ꯅꯣꯡꯃ ꯌꯨꯝꯊꯪꯅꯅ ꯂꯩꯃꯤꯟꯅꯔꯤꯕ ꯃꯧ ꯑꯗꯨꯅ ꯃꯥꯒꯤ ꯃꯆꯥꯅꯨꯄꯤ ꯅꯨꯄꯥꯁꯤꯡ ꯑꯗꯨꯒ ꯍꯔꯥꯎꯅ ꯅꯣꯛꯇꯨꯅ ꯋꯥꯔꯤ ꯁꯥꯟꯅꯕ ꯑꯗꯨ ꯎꯔꯒ ꯑꯍꯟꯕꯤ ꯋꯥꯈꯜ ꯌꯥꯝ ꯅꯨꯡꯉꯥꯏꯔꯝꯗꯦ꯫ ꯃꯥꯒꯤ ꯍꯧꯈ꯭ꯔꯕ ꯊꯧꯗꯣꯛ ꯄꯨꯝꯕꯒꯤ ꯋꯥꯔꯤ ꯅꯤꯡꯁꯤꯡꯂꯛꯈꯤ꯫ ꯑꯍꯟꯕꯤ ꯇꯨꯃꯤꯟꯅ ꯃꯥꯡꯒꯣꯜ ꯃꯆꯤꯗ ꯆꯤꯟꯇꯥ ꯇꯧꯗꯨꯅ ꯐꯝꯂꯤ, ꯋꯥꯈꯜꯗ ꯈꯜꯂꯤ꯫ "ꯑꯣ, ꯑꯩꯁꯦ ꯀꯌꯥꯗ ꯄꯪꯈ꯭ꯔꯕꯅꯣ꯫ ꯌꯨꯝ ꯑꯁꯤꯗ ꯆꯥꯎꯔꯛꯄ ꯑꯩꯅ ꯌꯨꯝ ꯑꯁꯤ ꯌꯣꯟꯗꯨꯅ ꯃꯥꯡꯍꯟꯅꯕ ꯍꯣꯠꯅꯔꯨꯕꯀꯣ꯫ ꯑꯩꯒꯤ ꯏꯐꯝꯗ ꯁꯅꯥ ꯂꯨꯄꯥ ꯀꯌꯥ ꯂꯩꯔꯁꯨ ꯉꯁꯤꯗꯤ ꯄꯥꯝꯂꯛꯇ꯭ꯔꯦ꯫ ꯃꯇꯝ ꯑꯃꯗꯤ ꯌꯨꯝ ꯑꯁꯤꯗ ꯏꯆꯤꯜ ꯏꯅꯥꯎ ꯑꯍꯨꯝꯃꯛ ꯆꯦꯟ ꯆꯣꯡꯗꯨꯅ ꯁꯥꯟꯅꯗꯨꯅ ꯆꯥꯎꯔꯛꯂꯤꯕꯅꯤꯀꯣ꯫ ꯑꯩ ꯑꯩꯒꯤ ꯁꯤꯔꯕ, ꯋꯥꯔꯕ ꯃꯇꯝ ꯑꯁꯤꯗ, ꯍꯦ ꯌꯨꯝ, ꯅꯪꯅ ꯑꯩꯒꯤ ꯆꯪꯖꯐꯝ ꯄꯤꯕꯤꯔꯤꯕ, ꯅꯪꯁꯦ ꯀꯔꯤꯒꯨꯝꯕ ꯂꯩꯔꯝꯗ꯭ꯔꯕꯗꯤ, ꯑꯩꯅ ꯌꯣꯟꯊꯣꯛꯄꯗ ꯅꯪꯁꯨ ꯌꯥꯎꯔꯝꯂꯕꯗꯤ, ꯉꯁꯤ ꯑꯩꯅ ꯌꯨꯝꯗ ꯍꯜꯂꯛꯇꯨꯅ ꯂꯩꯔꯤꯕ ꯑꯁꯦ ꯀꯅꯥꯒꯤ ꯃꯌꯨꯝꯗ ꯆꯪꯗꯨꯅ ꯂꯩꯔꯨꯒꯅꯤ? ꯑꯩꯒꯤ ꯏꯅꯥꯎꯄꯤ ꯑꯅꯤꯅ ꯍꯥꯏꯕ ꯋꯥꯗꯣ ꯑꯩꯅ ꯌꯥꯖꯔꯝꯂꯕꯗꯤ, ꯑꯩꯅ ꯉꯁꯤ ꯐꯥꯎꯔꯤꯕ ꯅꯤꯡꯉꯝꯗꯕꯁꯦ ꯐꯥꯎꯔꯝꯂꯣꯏꯀꯣ꯫ ꯑꯩꯅ ꯁꯦꯜꯇꯕꯨ ꯄꯥꯝꯂꯨꯕ, ꯃꯈꯣꯏꯅ ꯅꯨꯡꯉꯥꯏꯅ ꯂꯩꯕ ꯎꯔꯒ ꯀꯜꯂꯛꯂꯨꯕ, ꯃꯁꯤꯅ ꯑꯩꯒꯤ ꯏꯔꯥꯟ ꯑꯣꯏꯔꯦ꯫ ꯍꯦ ꯌꯨꯝ, ꯍꯦ ꯏꯪꯈꯣꯜ, ꯅꯪꯁꯦ ꯀꯌꯥꯗ ꯅꯨꯡꯁꯤꯔꯕꯅꯣ꯫ ꯑꯩꯒꯤꯅꯤ ꯍꯥꯏꯅ ꯀꯅꯥꯁꯨ ꯂꯩꯇ꯭ꯔꯕ ꯃꯇꯝꯗ ꯑꯩꯕꯨ ꯆꯪꯖꯐꯝ ꯄꯤꯕꯤꯔꯤꯕ ꯑꯩꯒꯤ ꯏꯅꯥꯎꯄꯤ ꯑꯅꯤ ꯑꯁꯨꯛ ꯆꯥꯎꯅ ꯂꯩꯔꯤꯕ ꯑꯁꯤꯗꯤ ꯃꯈꯣꯏꯒꯤ ꯃꯐꯝꯗ ꯑꯩꯅ ꯂꯥꯟꯈꯤꯕ ꯃꯌꯥꯝꯗꯣ ꯂꯥꯜꯂꯦ ꯍꯥꯏꯖꯔꯨꯒꯅꯤ꯫ ꯑꯗꯨꯒ ꯑꯩꯈꯣꯏꯅ ꯍꯥꯟꯅ ꯅꯨꯡꯁꯤ ꯆꯥꯟꯅꯅ ꯂꯩꯃꯤꯟꯅꯕ ꯏꯃꯨꯡ ꯃꯅꯨꯡ ꯍꯥꯏꯕꯗꯣ ꯑꯩꯅ ꯁꯣꯏꯗꯅ ꯑꯣꯏꯍꯟꯒꯅꯤ꯫ ꯁꯤ ꯈꯟꯗꯨꯅ ꯑꯍꯟꯕꯤ ꯂꯤꯟꯊꯣꯏ ꯑꯃꯗꯤ ꯁꯅꯥꯃꯆꯥꯒꯤ ꯃꯅꯥꯛꯇ ꯆꯠꯇꯨꯅ ꯂꯥꯜꯂꯦ ꯍꯥꯏꯅ ꯍꯥꯏꯖꯔꯝꯃꯤ꯫ ꯑꯗꯨꯒ ꯃꯍꯧꯁꯥꯒꯨꯝꯅ ꯃꯆꯤꯟ ꯃꯅꯥꯎ ꯑꯗꯣ ꯅꯨꯡꯁꯤꯅꯅ ꯂꯩꯃꯤꯟꯅꯈꯤ꯫ ꯃꯃꯥ ꯃꯄꯥꯅ ꯊꯝꯕꯤꯔꯝꯕ ꯌꯨꯝ ꯑꯗꯨꯁꯨ ꯅꯤꯡꯊꯤꯅ ꯁꯦꯝꯖꯤꯟꯕꯤꯗꯨꯅ ꯅꯤꯉꯣꯜ ꯆꯥꯛꯀꯧꯕ ꯈꯨꯗꯤꯡ ꯃꯐꯝ ꯑꯗꯨꯗ ꯆꯠꯇꯨꯅ ꯍꯔꯥꯎ ꯍꯔꯥꯎꯅ ꯂꯩꯃꯤꯟꯅꯕ ꯍꯥꯏꯕꯗꯣ ꯑꯣꯏꯈꯤ꯫